ꯄꯇꯥꯒꯤꯗꯃꯛꯇ, ILPꯒꯤꯗꯃꯛꯇ, ꯑꯗꯒꯤ ꯑꯐꯁꯄꯥ ꯂꯧꯊꯣꯛꯑꯣ ꯍꯥꯏꯕꯒꯤꯗꯃꯛꯇ ꯑꯗꯨꯛ ꯌꯥꯝꯅ ꯆꯦꯟ ꯆꯣꯡꯂꯒ ꯀꯁꯥꯔꯗ ꯂꯩꯔꯤꯕ, ꯑꯁꯥꯝꯗ ꯂꯩꯔꯤꯕ ꯃꯩꯇꯩ ꯑꯩꯈꯣꯏꯅ, ꯁꯥꯇ꯭ꯔ ꯑꯩꯈꯣꯏꯅ ꯃꯅꯤꯄꯨꯔꯤ ꯂꯣꯟꯒꯤꯗꯃꯛꯇ ꯀꯔꯤ ꯉꯁꯤ ꯐꯥꯎꯕ ꯇꯧꯔꯕꯒꯦ ꯍꯥꯏꯕꯁꯤꯅꯦꯕ꯫ ꯃꯣꯏ ꯃꯅꯤꯄꯨꯔꯗ ꯂꯩꯔꯤꯕ ꯃꯁꯤꯡ ꯌꯥꯝꯈ꯭ꯔꯕ ꯃꯩꯇꯩ ꯃꯁꯤꯡ ꯂꯥꯈ 15ꯒꯤ ꯃꯊꯛꯇ, 15ꯒꯤ ꯃꯌꯥꯗ ꯂꯩꯕ ꯃꯈꯣꯏ ꯐꯥꯎꯕ ꯃꯈꯣꯏꯒꯤ ꯏꯔꯝꯗꯝꯗꯨꯒꯤꯗꯃꯛꯇ ꯑꯐꯁꯄꯥ ꯂꯧꯊꯣꯛꯎ, ILP ꯍꯥꯞꯄꯨ, ꯑꯗꯩ ꯍꯧꯖꯤꯛ ꯃꯣꯏ NRC ꯀꯟꯅ ꯇꯧꯗꯨꯒꯤꯗꯃꯛꯇ ꯀꯟꯅ ꯂꯥꯡꯉꯦꯕ꯫ ꯑꯗꯨꯕꯨ ꯑꯁꯨꯛ ꯐꯤꯕꯝ ꯁꯣꯛꯈ꯭ꯔꯕ ꯀꯁꯥꯔ ꯅꯠꯇ꯭ꯔꯒ ꯑꯁꯥꯝꯗ ꯂꯩꯔꯤꯕ ꯃꯩꯇꯩ ꯑꯩꯈꯣꯏꯒꯤꯗꯤ ꯀꯔꯤꯝꯇ ꯅꯥꯆꯨꯡꯗꯅ ꯑꯩꯈꯣꯏꯁꯤ ꯌꯥꯝꯅ ꯅꯨꯡꯉꯥꯏꯅ, ꯌꯥꯝꯅ ꯑꯋꯥꯡꯕ ꯊꯥꯛꯇ ꯂꯩꯔꯤ ꯍꯥꯏꯕꯒꯤ ꯐꯤꯕꯝꯗ ꯑꯩꯈꯣꯏꯒꯤ ꯃꯍꯩꯔꯣꯏꯁꯤꯡ, ꯑꯩꯈꯣꯏꯒꯤ ꯅꯍꯥꯔꯣꯜꯁꯤꯡꯁꯤ ꯑꯗꯨꯛꯀꯤ ꯃꯇꯤꯛ ꯅꯨꯡꯉꯥꯏꯅ ꯂꯩꯊꯣꯛꯏ ꯍꯥꯏꯕ ꯇꯥꯔꯦ꯫ ꯃꯔꯝ ꯑꯗꯨꯅ ꯀꯔꯤꯒꯨꯝꯕ ꯉꯁꯤꯒꯤ ꯑꯩꯈꯣꯏꯅ ꯁꯤꯟꯖꯔꯤꯕ ꯊꯧꯔꯝ ꯑꯁꯤꯗ ꯂꯥꯛꯄꯤꯔꯤꯕ ꯏꯆꯤꯜ ꯏꯅꯥꯎꯁꯤꯡ, ꯃꯔꯨꯑꯣꯏꯅ ꯃꯍꯩꯔꯣꯏꯁꯤꯡ ꯍꯥꯏꯕ ꯇꯥꯔꯦ, ꯑꯩꯈꯣꯏꯅ ꯃꯔꯨꯑꯣꯏꯅ ꯇꯥꯔꯒꯦꯠ ꯇꯧꯔꯤꯁꯤ ꯃꯍꯩꯔꯣꯏꯁꯤꯡꯅꯤ꯫ ꯃꯁꯤꯒꯤ ꯊꯧꯔꯝꯁꯤ ꯁꯤꯟꯕꯒꯤꯗꯃꯛꯇ ꯑꯥꯝꯁꯨꯒꯤ ꯏꯆꯤꯜ ꯏꯅꯥꯎꯁꯤꯡꯅ ꯂꯩꯔꯤꯕ ꯂꯈꯤꯄꯨꯔ ꯈꯪꯗꯦ, ꯑꯩꯈꯣꯏꯒꯤ ꯁꯤꯜꯆꯔ ꯈꯪꯗꯦ, ꯀꯣꯂꯦꯖ ꯀꯣꯂꯦꯖ ꯆꯠꯇꯅ ꯊꯧꯔꯝꯁꯦ ꯌꯥꯎꯕ ꯂꯥꯛꯄꯤꯌꯨ ꯍꯥꯏꯗꯅ ꯑꯌꯨꯛ ꯁꯨꯛ ꯁꯥꯈ꯭ꯔ ꯃꯇꯝꯁꯤꯗ, ꯉꯁꯤꯗꯤ ꯃꯌꯥꯝ ꯂꯥꯛꯏꯁꯦ ꯅꯣꯡꯃ ꯈꯛꯇꯪꯅꯦꯕꯀꯣ꯫ ꯉꯁꯤ ꯃꯌꯥꯝꯅ ꯌꯥꯎꯕ ꯂꯥꯛꯄꯤꯔꯤꯁꯤ ꯉꯁꯤ ꯅꯨꯃꯤꯠ ꯈꯛꯇꯅꯤ꯫ ꯑꯥꯝꯁꯨꯒꯤ ꯊꯧꯃꯤꯁꯤꯡꯗꯤ ꯍꯞꯇꯥ 3-4 ꯃꯃꯥꯡꯗꯒꯤ ꯁꯨꯛ ꯁꯥꯈ꯭ꯔ ꯅꯨꯃꯤꯠ ꯈꯨꯗꯤꯡꯒꯤ ꯆꯠꯂꯒ ꯄꯩꯁꯥ ꯈꯥꯏꯅꯦꯕ ꯉꯁꯤꯒꯤ ꯊꯧꯔꯝꯁꯤ ꯇꯧꯕꯒꯤꯗꯃꯛꯇ꯫ ꯑꯗꯣ ꯉꯁꯤꯒꯤ ꯊꯧꯔꯝꯁꯤ ꯑꯁꯨꯛ ꯋꯥꯅ ꯁꯤꯜꯂꯕ ꯐꯥꯎꯕꯗ ꯃꯌꯥꯝꯅ ꯁꯤꯒ ꯂꯥꯛꯄꯤꯔꯒ ꯑꯃꯨꯛ ꯊꯣꯛꯀꯅꯤ, ꯁꯣꯝꯗ ꯑꯃꯨꯛ ꯆꯪꯒꯅꯤ, ꯑꯃꯨꯛ ꯁꯣꯝꯗ ꯄꯨꯟꯃꯤꯟꯅꯒꯅꯤ, ꯁꯣꯝꯗ ꯑꯃꯨꯛ ꯅꯣꯛꯂꯛꯀꯅꯤ, ꯑꯗꯨꯒ ꯇꯧꯕꯗꯨꯗꯤ ꯑꯩꯈꯣꯏꯅ ꯈꯟꯖꯔꯦꯕ, ꯑꯣ, ꯃꯣꯏꯅ ꯂꯥꯛꯏꯁꯤꯗꯤ ꯑꯩꯈꯣꯏꯅ ꯃꯊꯛꯇ ꯐꯝꯃꯒ ꯅꯠꯇ꯭ꯔꯒ ꯉꯁꯤꯒꯤ ꯇꯣꯀꯔꯁꯤꯡꯅ ꯉꯥꯡꯉꯤꯕ ꯋꯥꯁꯤꯡ ꯑꯁꯤ ꯃꯔꯨꯑꯣꯏꯅ ꯇꯥꯕꯒꯤ ꯅꯠꯇ꯭ꯔꯦ꯫ ꯍꯣꯔꯦꯟ ꯅꯨꯃꯤꯗꯥꯡ, ꯀꯩꯅꯣꯒꯤ ꯅꯨꯡꯊꯤꯜ ꯋꯥꯏꯔꯝꯒꯤ ꯄꯨꯡ 2-3ꯗ ꯇꯧꯒꯗꯕ ꯖꯒꯣꯏ ꯏꯁꯩꯁꯦ ꯃꯁꯤꯒꯤ ꯑꯣꯏꯔ ꯃꯥꯜꯂꯦ꯫ ꯀꯔꯤꯒꯨꯝꯕ ꯃꯌꯥꯝꯅ ꯖꯒꯣꯏ ꯏꯁꯩ ꯈꯛꯀꯤ ꯑꯣꯏꯅ ꯊꯧꯔꯝꯁꯤ ꯌꯥꯎꯕ ꯂꯥꯛꯄꯤꯕ ꯑꯣꯏꯔꯒꯗꯤ ꯑꯩꯈꯣꯏꯅ ꯉꯁꯤ ꯁꯤꯜꯂꯤꯕ ꯑꯩꯈꯣꯏꯒꯤ ꯊꯧꯔꯝꯁꯦ ꯃꯄꯨꯡ ꯐꯥꯗ꯭ꯔꯦꯅ ꯑꯗꯨꯝ ꯂꯧꯔꯁꯨ ꯌꯥꯔꯦ꯫ ꯍꯥꯏꯕꯗꯤ ꯑꯩꯈꯣꯏꯒꯤ ꯄꯥꯟꯗꯝꯗꯣ ꯐꯪꯗꯕ, ꯑꯩꯈꯣꯏꯅ ꯈꯟꯖꯔꯨꯕ ꯄꯥꯟꯗꯝꯗꯨꯒ ꯃꯌꯥꯝꯅ ꯂꯥꯛꯄꯤꯔꯤꯁꯤꯒ, ꯍꯧꯖꯤꯛꯁꯨ ꯄ꯭ꯔꯣꯒ꯭ꯔꯥꯝ ꯌꯥꯎꯕ ꯃꯌꯥꯝ ꯂꯥꯛꯑꯝꯈꯤꯔꯣꯏꯕꯀꯣ, ꯏꯆꯤꯜ ꯏꯅꯥꯎ ꯃꯌꯥꯝ ꯑꯃ, ꯃꯃꯥꯟꯅꯕꯤ ꯃꯃꯥꯟꯅꯕ ꯃꯌꯥꯝ ꯑꯃ, ꯃꯣꯏ ꯍꯥꯏꯔꯝꯒꯅꯦꯕ, "ꯑꯦ, ꯑꯌꯨꯛꯀꯤ ꯑꯣꯖꯥ ꯃꯌꯥꯝꯅ ꯉꯥꯡꯕꯗꯨ ꯇꯥꯕ ꯇꯜꯂꯤ, ꯍꯣꯔꯦꯟ ꯖꯒꯣꯏ ꯏꯁꯩ ꯍꯧꯔꯝꯗꯥꯏꯗ ꯂꯥꯛꯀꯦ"꯫ ꯍꯥꯏꯗꯤ ꯃꯈꯣꯏꯒꯤ ꯃꯥꯏꯟꯁꯦꯠꯇꯣ ꯑꯗꯨꯝ ꯌꯥꯗꯦ, ꯑꯗꯨꯝ ꯖꯒꯣꯏ, ꯏꯁꯩ, ꯊꯥꯕꯜ ꯆꯣꯡꯕꯤ, ꯂꯥꯏ ꯍꯔꯥꯎꯕ, ꯑꯗꯨꯗ ꯑꯗꯨꯝ ꯆꯠꯈ꯭ꯔꯕ ꯍꯥꯏꯇꯥꯔꯦ ꯑꯩꯈꯣꯏꯒꯤ ꯀꯩꯅꯣꯁꯦ, ꯊꯕꯛ ꯑꯃ ꯇꯧꯕ ꯈꯨꯗꯤꯡꯒꯤ꯫ ꯑꯗꯨꯅ ꯖꯒꯣꯏ ꯏꯁꯩ ꯑꯩꯈꯣꯏ ꯀꯜꯆꯔ ꯀꯟꯐꯝ ꯊꯣꯛꯏ, ꯃꯗꯨꯒ ꯂꯣꯏꯅꯅ ꯑꯩꯈꯣꯏꯒꯤ ꯍꯧꯖꯤꯛ ꯑꯩꯈꯣꯏꯒꯤ ꯐꯣꯔꯃꯦꯜ ꯐꯪꯁꯟꯒꯨꯝꯕ ꯑꯁꯤꯒꯨꯝꯕꯗ ꯈꯔ ꯍꯦꯟꯅ ꯃꯌꯥꯝꯅ ꯍꯦꯟꯅ ꯑꯩꯈꯣꯏꯒꯤ ꯃꯔꯨꯑꯣꯏꯕ ꯀꯩꯅꯣ ꯇꯧꯍꯟꯅꯤꯡꯉꯦ ꯍꯥꯏꯇꯥꯔꯦ꯫ ꯑꯩꯈꯣꯏ ꯐ꯭ꯔꯦꯁꯔꯁ ꯃꯤꯠꯀꯨꯝꯕ ꯑꯗꯨꯒꯨꯝꯕꯗ ꯑꯌꯥꯝꯕ ꯖꯒꯣꯏ ꯏꯁꯩ ꯑꯣꯏ, ꯑꯗꯨꯕꯨ ꯂꯣꯟꯒꯤ ꯅꯨꯃꯤꯠ ꯍꯥꯏꯕꯁꯦ, ꯁꯤꯗꯤ ꯂꯣꯟꯒꯤ ꯃꯇꯥꯡꯗ ꯑꯩꯈꯣꯏꯒꯤ ꯂꯣꯟꯁꯤ ꯀꯔꯝꯕ ꯐꯤꯕꯝꯗ ꯂꯩꯔꯤ, ꯑꯩꯈꯣꯏꯒꯤ ꯃꯅꯤꯄꯨꯔꯤ ꯂꯣꯟ ꯉꯥꯡꯕ ꯃꯤ ꯃꯁꯤꯡꯁꯦ ꯀꯌꯥꯝ ꯂꯩꯔꯤ, ꯑꯗꯒꯤ ꯃꯅꯤꯄꯨꯔꯤ ꯃꯦꯗꯤꯌꯝꯁꯦ ꯀꯌꯥꯝ ꯂꯩꯔꯤ, ꯃꯔꯝꯗꯤ ꯂꯣꯟ ꯍꯥꯏꯕꯁꯤꯒ ꯄꯨꯝꯅꯃꯛ ꯃꯔꯤ ꯂꯩꯅꯩꯌꯦꯕ꯫ ꯂꯣꯟ ꯍꯥꯏꯁꯤ ꯃꯦꯗꯤꯌꯝꯒ ꯃꯔꯤ ꯂꯩꯅꯩ, ꯃꯦꯗꯤꯌꯝ ꯍꯥꯏꯕꯁꯤ ꯀꯜꯆꯔꯒ ꯃꯔꯤ ꯂꯩꯅꯩꯌꯦꯕ꯫ ꯃꯔꯝꯗꯤ ꯃꯅꯤꯄꯨꯔꯤ ꯂꯣꯟ ꯉꯥꯡꯕ ꯂꯩꯔꯛꯇ꯭ꯔꯒꯗꯤ, ꯃꯁꯤꯡ ꯂꯤꯛꯊꯔꯛꯑꯒꯗꯤ ꯃꯦꯗꯤꯌꯝ ꯃꯁꯤꯡ ꯂꯤꯛꯊꯔꯛꯇꯣꯏꯅꯤ꯫ ꯃꯦꯗꯤꯌꯝ ꯃꯁꯤꯡ ꯂꯤꯛꯊꯔꯛꯄ ꯍꯥꯏꯕꯁꯤ ꯃꯇꯝ ꯑꯃꯗ ꯑꯩꯈꯣꯏꯒꯤ ꯏꯄꯥ ꯏꯄꯨꯁꯤꯡꯅ ꯃꯁꯥ ꯃꯁꯥꯒꯤ ꯂꯩꯖꯕ ꯂꯝ ꯃꯌꯥꯝ ꯄꯨꯊꯣꯛꯑꯒ ꯁꯥꯔꯝꯕ ꯁ꯭ꯀꯨꯜ ꯀꯣꯂꯦꯖꯁꯤꯡꯗꯣ ꯃꯨꯠꯂꯛꯇꯣꯏꯅꯤ꯫ ꯍꯧꯖꯤꯛ ꯍꯧꯖꯤꯛꯁꯤ ꯑꯩꯈꯣꯏ ꯃꯃꯥꯡꯗ ꯇꯥꯃꯣ ꯁꯣꯄꯣꯟꯅ ꯄꯟꯕꯤꯔꯝꯕꯗꯨꯅꯤ, ꯑꯩꯈꯣꯏ ꯑꯦꯃꯥꯜꯒꯃꯦꯁꯟꯒꯤ ꯌꯥꯝ ꯀꯟꯅ ꯇꯧꯔꯤ ꯍꯧꯖꯤꯛꯁꯦ, ꯍꯥꯏꯗꯤ ꯁꯥꯇ꯭ꯔ 30ꯒꯤ ꯃꯈꯥꯗ ꯂꯩꯕ ꯁ꯭ꯀꯨꯜꯁꯤꯡ ꯄꯨꯟꯁꯤꯟꯒꯅꯤ ꯍꯥꯏꯅ꯫ ꯑꯗꯨꯒꯤꯁꯦ ꯑꯩꯈꯣꯏ ꯑꯁꯤꯒꯤꯁꯨ ꯌꯥꯝ ꯀꯟꯅ ꯆꯦꯜꯂꯤ ꯍꯧꯖꯤꯛ ꯍꯧꯖꯤꯛ꯫ ꯑꯌꯥꯝꯕ ꯔꯤꯄꯣꯔꯠ ꯐꯪꯕ ꯂꯣꯏꯔꯦ ꯑꯩꯈꯣꯏꯒꯤ ꯀꯩꯅꯣꯗ, ꯀꯁꯥꯔꯒꯤ ꯑꯣꯏꯅ ꯍꯥꯏꯕ ꯇꯥꯔꯦ꯫ ꯃꯔꯨꯑꯣꯏꯅ ꯁꯤꯗ ꯐꯪꯉꯤꯁꯤ ꯂꯈꯤꯄꯨꯔꯗꯒꯤ ꯑꯌꯥꯝꯕ ꯐꯪꯉꯤ꯫ ꯗꯤꯜꯀꯨꯁ ꯍꯥꯏꯅ ꯁ꯭ꯀꯨꯜ ꯑꯃ ꯂꯩ ꯕꯦꯅꯥꯀꯥꯟꯗꯤ ꯄꯥꯔꯠ 1ꯗ꯫ ꯁꯥꯇ꯭ꯔꯁꯤ ꯌꯥꯝꯕ ꯅꯠꯇꯦ, 23ꯃꯨꯛꯇꯪ ꯁꯨꯏ, ꯀ꯭ꯂꯥꯁ 1ꯗꯒꯤ ꯀ꯭ꯂꯥꯁ 5 ꯐꯥꯎ꯫ ꯁ꯭ꯀꯨꯜꯁꯤ ꯃꯥꯒꯤ ꯂꯝꯗꯨ ꯃꯩꯇꯩ ꯅꯤꯄꯥ ꯑꯃꯅ ꯄꯤꯕꯤꯔꯝꯕꯅꯦꯕ꯫ ꯑꯗꯨꯒꯤ ꯁ꯭ꯀꯨꯜꯗꯣ ꯍꯧꯖꯤꯛ ꯁꯣꯝꯒꯤ ꯕꯒꯥꯟꯂꯣꯝ ꯆꯠꯈꯤꯗꯣꯔꯦꯕ, ꯍꯥꯏꯗꯤ ꯑꯩꯈꯣꯏ ꯁꯥꯇ꯭ꯔ ꯁꯥꯇ꯭ꯔꯤꯁꯤꯡ ꯂꯣꯏ ꯄꯨꯔ ꯆꯠꯈꯤꯗꯣꯔꯦꯕ꯫ ꯂꯝꯗꯨꯕꯨ ꯑꯗꯨꯛ ꯃꯃꯜ ꯂꯩꯈ꯭ꯔꯕ, ꯍꯧꯖꯤꯛ ꯃꯇꯝꯁꯤꯗ ꯂꯝ ꯍꯥꯏꯕꯁꯤ ꯌꯥꯝ ꯈ꯭ꯋꯥꯏ ꯇꯥꯡꯕ ꯄꯣꯠ ꯑꯃꯅꯤ ꯍꯥꯏꯇꯥꯔꯦ꯫ ꯑꯗꯨꯛ ꯌꯥꯝꯅ ꯆꯥꯎꯈ꯭ꯔꯕ ꯑꯦꯁꯦꯠ ꯑꯃ ꯑꯩꯈꯣꯏꯒꯤ ꯃꯅꯤꯄꯨꯔꯤ ꯃꯦꯗꯤꯌꯝꯁꯤ ꯍꯤꯡꯅꯕꯒꯤꯗꯃꯛꯇ ꯑꯍꯟ ꯑꯗꯨꯅ ꯂꯝꯗꯨꯃ ꯀꯠꯄꯤꯔꯝꯕꯗꯣ, ꯂꯝꯗꯣ ꯍꯧꯖꯤꯛ ꯃꯥꯡꯉ ꯂꯩꯗꯣꯔꯦꯕ, ꯁꯔꯀꯥꯔꯒꯤ ꯑꯣꯏꯈ꯭ꯔꯅꯦꯕ꯫ ꯑꯗꯨꯃꯥꯏꯅ ꯇꯧꯗꯅ ꯒ꯭ꯋꯥꯜꯖꯨꯔꯗ ꯑꯃ ꯂꯩ, ꯉꯁꯥꯏ ꯍꯥꯏꯔꯝꯕꯗꯣ, ꯑꯣꯖꯥ ꯑꯅꯤ ꯂꯩ, ꯁꯥꯇ꯭ꯔ ꯑꯃꯈꯛ, ꯀ꯭ꯂꯥꯁ 1ꯗꯒꯤ ꯀ꯭ꯂꯥꯁ 5 ꯐꯥꯎ꯫ ꯀ꯭ꯂꯥꯁ 1ꯗ ꯑꯣꯏꯔ ꯁꯥꯇ꯭ꯔ ꯑꯃ, ꯀ꯭ꯂꯥꯁ 2ꯗ 0, ꯀ꯭ꯂꯥꯁ 3ꯗ 0, ꯀ꯭ꯂꯥꯁ 4ꯗ 0, ꯀ꯭ꯂꯥꯁ 5ꯗ 0꯫ ꯑꯗꯨꯃꯥꯏꯅ ꯇꯧꯗꯅ ꯌꯥꯝ ꯌꯥꯝꯈ꯭ꯔꯦ꯫ ꯑꯩꯈꯣꯏꯒꯤ ꯂꯥꯕꯣꯛꯇ ꯑꯃ ꯂꯩ, ꯖꯣꯏ ꯅꯥꯔꯥꯌꯟ ꯄ꯭ꯔꯀꯥꯁ ꯍꯥꯏꯕ꯭ꯔꯥ ꯀꯩꯅꯣ ꯁ꯭ꯀꯨꯜ ꯑꯃ ꯂꯩ, ꯑꯗꯨꯁꯨ ꯑꯦꯃꯥꯜꯒꯃꯦꯠ ꯇꯧꯗꯣꯔꯦ꯫ ꯃꯥꯅ ꯇꯧꯗꯣꯏꯁꯤꯅ ꯅꯣꯏꯒꯤ ꯅꯦꯍꯔꯨ ꯀꯣꯂꯦꯖꯇꯒꯤ ꯈꯤꯇꯪ ꯆꯠꯈꯠꯂꯒ ꯌꯦꯠꯂꯣꯝꯗ ME school ꯑꯃ ꯂꯩꯕꯅꯤ, ꯕꯦꯡꯒꯣꯂꯤ ꯃꯦꯗꯤꯌꯝ, ꯑꯗꯨꯒ ꯄꯨꯟꯈꯤꯗꯣꯏꯅꯤ꯫ ꯂꯥꯕꯣꯛ, ꯀꯩꯅꯣ, ꯎꯔꯥ ꯚꯤꯂꯦꯖ ꯁ꯭ꯀꯨꯜ ꯑꯃ ꯂꯩ, ꯚꯥꯔꯠ ꯁꯤꯡ ꯍꯥꯏꯕ ꯃꯥꯜꯂꯤ꯫ ꯑꯗꯨꯒꯤ ꯁ꯭ꯀꯨꯜꯗꯣ ꯁꯥꯇ꯭ꯔ ꯆꯞ ꯆꯥꯅ ꯈꯪꯗꯦ, ꯇꯔꯨꯛꯂ ꯀꯩꯅꯣ ꯂꯩ, ꯇꯔꯨꯛꯂ ꯇꯔꯦꯠꯂ꯫ ꯑꯣꯖꯥꯒ ꯃꯁꯤꯡ ꯃꯥꯟꯅꯗꯣꯔꯦ ꯁꯥꯇ꯭ꯔꯒ꯫ ꯀ꯭ꯂꯥꯁ 1ꯗꯒꯤ ꯀ꯭ꯂꯥꯁ 5 ꯐꯥꯎꯕ ꯁꯥꯇ꯭ꯔ ꯇꯔꯨꯛꯂ ꯇꯔꯦꯠꯂ ꯂꯩ, ꯑꯣꯖꯥꯅ ꯑꯍꯨꯝꯂ ꯀꯩꯅꯣ ꯂꯩꯍꯧꯏ꯫ ꯍꯥꯏꯗꯤ ꯑꯣꯖꯥ ꯑꯃꯅ ꯁꯥꯇ꯭ꯔ ꯑꯅꯤ ꯑꯅꯤ ꯇꯥꯛꯄꯒꯤ ꯐꯤꯕꯝꯅꯦꯕ꯫ ꯑꯗꯣ ꯁꯔꯀꯥꯔꯅꯁꯨ ꯄꯥꯝꯃꯣꯏ ꯍꯥꯏꯇꯥꯔꯦ꯫ ꯑꯗꯨꯛ ꯅꯣꯏꯒꯤ ꯁ꯭ꯀꯨꯜ ꯑꯣꯖꯥ ꯑꯍꯨꯝꯗꯨꯒ ꯂꯨꯄꯥ 50,000ꯗꯒꯤ ꯍꯦꯟꯅ ꯇꯣꯂꯣꯞ ꯄꯤ ꯄꯤꯅ ꯊꯝꯃꯒ ꯅꯣꯏꯅ ꯁꯥꯇ꯭ꯔ ꯇꯔꯨꯛ ꯈꯛ ꯇꯥꯛꯄꯒꯤꯗꯃꯛꯇ ꯅꯣꯏ ꯑꯍꯨꯝꯗ 50,000 50,000 ꯄꯤ ꯊꯝꯕꯗꯤ ꯌꯥꯔꯣꯏꯕ꯫ ꯃꯗꯨꯅ ꯃꯔꯝ ꯑꯣꯏꯔꯒ ꯁ꯭ꯀꯨꯜꯁꯤꯡꯁꯦ ꯑꯦꯃꯥꯜꯒꯃꯦꯠ ꯇꯧꯔꯅꯤꯅ ꯍꯥꯏꯔꯦꯕ꯫ ꯑꯗꯨꯅ ꯑꯩꯈꯣꯏꯗꯤ ꯃꯁꯤꯡ ꯈꯔ ꯂꯤꯛꯆꯕ ꯐꯨꯔꯨꯞ ꯑꯣꯏꯕꯅꯤꯅ, ꯑꯗꯨꯅ ꯑꯩꯈꯣꯏꯒꯤꯗꯃꯛꯇ ꯈꯔ ꯀꯟꯁꯤꯗꯔ ꯇꯧꯕꯤꯌꯨ ꯅꯠꯇ꯭ꯔꯒ ꯔꯤꯂꯦꯛꯁꯦꯁꯟ ꯄꯤꯕꯤꯌꯨ ꯍꯥꯏꯗꯅ ꯑꯩꯈꯣꯏ ꯍꯧꯖꯤꯛ ꯀꯟꯅ ꯃꯦꯃꯣꯔꯦꯟꯗꯝ ꯑꯃ ꯍꯧꯖꯤꯛ ꯀꯟꯅ ꯗ꯭ꯔꯥꯐ ꯇꯧꯔꯤ꯫ ꯄ꯭ꯔꯣꯒ꯭ꯔꯥꯝꯁꯤꯁꯨ ꯇꯧ ꯇꯧꯅ ꯑꯩꯈꯣꯏ ꯇꯣꯉꯥꯟꯕ ꯑꯩꯈꯣꯏꯒꯤ ꯃꯦꯃꯣꯔꯦꯟꯗꯝ ꯗ꯭ꯔꯥꯐ ꯇꯧꯕ ꯂꯣꯏꯁꯤꯜꯂꯦ꯫ ꯑꯊꯨꯕ ꯃꯇꯝꯗ ꯏꯗꯨꯀꯦꯁꯟ ꯃꯤꯅꯤꯁꯇꯔ ꯑꯗꯒꯤ ꯗꯥꯏꯔꯦꯛꯇꯔꯗ ꯑꯩꯈꯣꯏ ꯃꯦꯃꯣꯔꯦꯟꯗꯝꯁꯦ ꯄꯤꯁꯜꯂꯅꯦꯕ ꯑꯥꯝꯁꯨꯒꯤ ꯃꯥꯏꯀꯩꯗꯒꯤ꯫ ꯑꯗꯨꯅ ꯑꯩꯈꯣꯏꯒꯤ ꯑꯩꯠ ꯁꯦꯗꯨꯜ ꯆꯟꯈꯤꯕ ꯉꯁꯤꯒꯤ ꯅꯨꯃꯤꯠ ꯑꯁꯤꯁꯨ ꯑꯩꯠ ꯁꯦꯗꯨꯜ ꯆꯟꯈꯤꯕ ꯅꯨꯃꯤꯠꯅꯤ꯫ ꯑꯩꯠ ꯁꯦꯗꯨꯜ ꯆꯟꯈꯤꯕ ꯅꯨꯃꯤꯠꯁꯤꯗ ꯉꯁꯤ ꯈ꯭ꯋꯥꯏꯗꯒꯤ ꯌꯥꯝꯅ ꯃꯔꯨ ꯑꯣꯏ ꯍꯥꯏꯕꯁꯤ ꯀꯩꯒꯤꯅꯣ ꯍꯥꯏ ꯀꯥꯟꯗ, ꯁꯤꯒꯤ ꯂꯣꯟꯁꯤ, ꯑꯩꯈꯣꯏꯒꯤ ꯃꯅꯤꯄꯨꯔꯤ ꯂꯣꯟꯁꯤ ꯑꯩꯠ ꯁꯦꯗꯨꯜ ꯆꯟꯕꯤꯌꯨ ꯍꯥꯏꯕꯒꯤꯗꯃꯛꯇ ꯃꯇꯝ ꯑꯃꯒꯤ ꯑꯩꯈꯣꯏꯒꯤ ꯑꯍꯜ ꯂꯃꯟꯁꯤꯡ ꯍꯥꯏꯇꯥꯔꯦ, ꯏꯁꯝ ꯁꯝꯅ ꯍꯥꯏꯔꯀꯥꯟꯗ ꯕꯦꯅꯥꯀꯥꯟꯗꯤꯒꯤ ꯄꯣꯏꯟꯠꯇ ꯂꯩꯔꯤꯕ ꯑꯣꯖꯥ, ꯏꯄꯨ ꯍꯥꯏꯇꯥꯔꯦ, ꯏꯄꯨ ꯁꯥꯒꯐꯝ ꯒꯧꯔꯣ, ꯃꯇꯝꯗꯨꯗ ꯃꯈꯣꯏꯒꯤ ꯂꯦꯡꯗ ꯑꯩꯈꯣꯏ ꯁꯤꯕꯥꯔꯗ ꯂꯩꯔꯤꯕ ꯃꯌꯥꯡꯂꯣꯝ ꯅꯤꯂꯙꯖ, ꯃꯣꯏꯒꯤ ꯃꯇꯝꯗꯨꯗ ꯃꯌꯥꯝ ꯂꯩꯔꯝꯃꯤꯁꯤ ꯍꯣꯔꯦꯟ ꯑꯣꯖꯥ ꯔꯥꯖꯕꯤꯍꯥꯔꯤꯅ ꯃꯌꯦꯛ ꯁꯦꯡꯅ ꯇꯧꯔꯝꯒꯅꯤ ꯍꯥꯏꯅ ꯈꯜꯂꯤ꯫ ꯑꯣꯖꯥ ꯃꯌꯥꯝꯗꯨꯅ ꯃꯅꯤꯄꯨꯔꯤ ꯂꯣꯟꯁꯦ ꯑꯩꯠ ꯁꯦꯗꯨꯜꯗ ꯆꯟꯅꯕꯒꯤꯗꯃꯛꯇ ꯗꯤꯜꯂꯤ ꯆꯠꯂꯒ ꯆꯔꯥ ꯍꯦꯟꯕ ꯌꯥꯎꯔꯤꯅꯦꯕ꯫ ꯆꯔꯥ ꯍꯦꯟꯕ ꯍꯥꯏꯗꯤ ꯍꯥꯏꯇꯥꯔꯦ, ꯍꯥꯏꯗꯤ ꯑꯩꯈꯣꯏ ꯂꯣꯟꯁꯦ ꯑꯩꯠ ꯁꯦꯗꯨꯜ ꯆꯟꯗ꯭ꯔꯤ ꯐꯥꯎꯕ ꯆꯔꯥ ꯍꯦꯟꯒꯅꯤ ꯍꯥꯏꯕꯒꯤ ꯑꯗꯨꯒꯨꯝꯕꯒꯤ ꯑꯗꯨꯛ ꯌꯥꯝꯅ ꯍꯛꯈ꯭ꯔꯕ ꯗꯤꯃꯥꯟ ꯀꯌꯥ ꯑꯩꯈꯣꯏꯒꯤ ꯃꯅꯤꯄꯨꯔꯤ ꯂꯣꯟꯁꯦ ꯆꯟꯕꯒꯤꯗꯃꯛꯇ ꯇꯧꯔꯤꯕꯅꯦ꯫ ꯑꯗꯨꯒ ꯑꯗꯨꯒꯨꯝꯕ ꯃꯅꯤꯄꯨꯔꯤ ꯂꯣꯟ ꯆꯟꯕꯒꯤ ꯅꯨꯃꯤꯠꯁꯦ 31 ꯁꯨꯕꯅꯦꯅ ꯉꯁꯤ ꯇꯧꯔꯤꯅꯦꯕ꯫ ꯑꯗꯨꯅ 31 ꯁꯨꯕꯒꯤ ꯅꯨꯃꯤꯠꯁꯤꯗꯅ ꯃꯌꯥꯝꯅ, ꯍꯥꯏꯗꯤ ꯍꯧꯖꯤꯛꯀꯤ ꯑꯩꯈꯣꯏꯅ ꯁꯤꯜꯂꯤꯕ ꯊꯧꯔꯝꯁꯤꯒꯤ ꯂꯣꯟꯁꯤꯒꯤ ꯄ꯭ꯔꯣꯒ꯭ꯔꯥꯝꯁꯦ ꯁꯤꯁꯤꯗ ꯌꯥꯝꯅ ꯏꯝꯄꯣꯔꯇꯦꯟꯁ ꯄꯤꯗꯕꯤꯗ ꯍꯣꯔꯦꯟ ꯑꯩꯈꯣꯏꯒꯤ ꯄꯨꯡ 2-3ꯗ ꯄꯥꯡꯊꯣꯛꯀꯗꯧꯕ ꯖꯒꯣꯏ ꯏꯁꯩꯗꯨꯅ ꯍꯦꯟꯅ ꯏꯝꯄꯣꯔꯇꯦꯟꯁ ꯄꯤꯈꯤꯕꯗꯣ, ꯑꯗꯨꯗ ꯑꯩꯈꯣꯏꯅ ꯁꯤꯟꯖꯔꯤꯕꯁꯤꯡꯒꯤ ꯃꯥꯏꯀꯩꯗꯒꯤ, ꯍꯥꯏꯕꯗꯤ ꯑꯩꯈꯣꯏꯅ ꯁꯤꯜꯂꯤꯕ ꯊꯧꯔꯝꯁꯤꯒꯤ ꯃꯄꯨꯡ ꯐꯥꯕ ꯑꯩꯈꯣꯏꯅ ꯃꯌꯥꯝꯗ ꯍꯥꯏꯅꯤꯡꯉꯤꯕ, ꯊꯝꯖꯅꯤꯡꯉꯤꯕ ꯋꯥꯐꯝꯁꯦ ꯃꯁꯤ ꯃꯄꯨꯡ ꯐꯥꯗꯕ꯭ꯔꯥ ꯍꯥꯏꯅ ꯈꯟꯕꯗꯨꯅꯦ ꯑꯩꯅ ꯍꯥꯏꯖꯅꯤꯡꯉꯤꯁꯦ꯫ ꯑꯗꯨꯅ ꯃꯇꯝ ꯑꯃꯒꯤ ꯑꯍꯜꯁꯤꯡꯅ ꯑꯗꯨꯛꯀꯤ ꯃꯇꯤꯛ ꯑꯩꯈꯣꯏꯒꯤ ꯂꯣꯟ ꯑꯁꯤ ꯍꯤꯡꯅꯕꯒꯤꯗꯃꯛ, ꯑꯗꯒꯤ ꯑꯩꯈꯣꯏꯒꯤ ꯂꯣꯟꯁꯤ ꯇꯧꯅꯕꯒꯤꯗꯃꯛ ꯃꯅꯤꯄꯨꯔꯤ ꯃꯦꯗꯤꯌꯝ ꯄꯨꯊꯣꯛꯇꯅ, ꯑꯩꯈꯣꯏꯒꯤ ꯃꯦꯗꯤꯌꯝ ꯂꯩꯇꯕ ꯃꯌꯥꯝ ꯂꯩꯕꯅꯤ, ꯃꯥꯔ, ꯔꯣꯡꯃꯩ ꯃꯌꯥꯝ ꯑꯃ ꯑꯩꯈꯣꯏ ꯃꯦꯗꯤꯌꯝ ꯃꯇꯤꯛ ꯆꯥꯅ ꯂꯩꯖꯗꯕ ꯀꯩꯅꯣꯅꯦꯕ꯫ ꯑꯗꯨꯕꯨ ꯑꯩꯈꯣꯏꯗꯤ ꯃꯁꯤꯡ ꯌꯥꯝ ꯄꯤꯛꯑꯒꯁꯨ ꯃꯅꯤꯄꯨꯔꯤ ꯃꯦꯗꯤꯌꯝ ꯀꯥꯏꯅ ꯃꯐꯝ ꯃꯐꯝ ꯈꯨꯗꯤꯡꯒꯤ ꯁ꯭ꯀꯨꯜꯒꯁꯦ ꯍꯦꯛꯇ ꯁ꯭ꯀꯨꯜ, ꯃꯅꯤꯄꯨꯔꯤ ꯃꯦꯗꯤꯌꯝ ꯁ꯭ꯀꯨꯜ ꯂꯩꯇꯕ ꯃꯩꯇꯩ ꯈꯨꯜꯂꯛ ꯑꯝꯇ ꯌꯥꯎꯔꯝꯃꯣꯏ꯫ ꯑꯗꯨꯛꯀꯤ ꯃꯇꯤꯛ ꯄꯥꯛ ꯆꯥꯎꯅ ꯑꯩꯈꯣꯏ ꯄꯨꯊꯣꯛꯈ꯭ꯔꯕ ꯑꯗꯨꯒꯨꯝꯕ ꯂꯣꯟ ꯑꯃꯈꯛꯅꯤ, ꯐꯨꯔꯨꯞ ꯑꯃꯈꯛꯅꯦꯕ꯫ ꯑꯗꯨꯕꯨ ꯉꯁꯤꯗꯤ ꯑꯩꯈꯣꯏꯒꯤ ꯃꯅꯤꯄꯨꯔꯤ ꯃꯦꯗꯤꯌꯝ ꯁ꯭ꯀꯨꯜꯁꯤꯡ ꯂꯤꯛꯊꯔꯦ꯫ ꯍꯧꯖꯤꯛ ꯑꯅꯧꯕ ꯔꯤꯄꯣꯔꯠ ꯑꯃꯒꯤ ꯃꯇꯨꯡ ꯏꯟꯅ ꯁꯥꯇ꯭ꯔ 200 ꯂꯩꯇ꯭ꯔꯕ ꯁ꯭ꯀꯨꯜ ꯑꯃ, ꯍꯥꯏ ꯁ꯭ꯀꯨꯜꯗ ꯑꯇꯣꯞꯄ ꯁ꯭ꯀꯨꯜꯗ ꯄꯨꯟꯁꯤꯟꯕꯒꯤ ꯋꯥꯔꯤ ꯂꯥꯛꯑꯦ꯫ ꯃꯁꯤꯒꯤ ꯃꯇꯨꯡ ꯏꯟꯅ, ꯌꯥꯝ ꯁꯦꯡꯕ ꯄꯥꯎꯗꯤ ꯅꯠꯇꯦ, ꯑꯗꯨꯕꯨ ꯁꯤꯕꯥꯔꯒꯤ ꯈꯨꯟꯖꯥꯎꯗ ꯂꯩꯔꯤꯕ ꯁꯤꯕꯥꯔ ꯍꯥꯏ ꯁ꯭ꯀꯨꯜ, ꯑꯗꯩꯗꯤ ꯈꯨꯅꯧ ꯍꯥꯏ ꯁ꯭ꯀꯨꯜ, ꯑꯗꯒꯤ ꯔꯥꯅꯤꯄꯨꯔꯗ ꯂꯩꯔꯤꯕ ꯁ꯭ꯀꯨꯜ ꯑꯃ, ꯑꯗꯨꯃꯥꯏꯅ ꯇꯧ ꯇꯧꯗꯅ ꯁ꯭ꯀꯨꯜ ꯃꯌꯥꯝ ꯑꯃ ꯍꯧꯖꯤꯛ ꯃꯨꯠꯈꯤꯕ ꯌꯥꯕꯒꯤ ꯐꯤꯕꯝꯗ ꯂꯩꯔꯛꯇꯣꯔꯦꯕ꯫ ꯉꯁꯤ ꯃꯐꯝꯁꯤꯗ ꯂꯩꯔꯤꯕ ꯏꯆꯤꯜ ꯏꯅꯥꯎꯁꯤꯡꯅ ꯇꯝꯕꯤꯔꯝꯕ ꯁ꯭ꯀꯨꯜ ꯃꯌꯥꯝ ꯑꯃ ꯌꯥꯎꯔꯝꯒꯅꯤ꯫ ꯍꯧꯖꯤꯛꯀꯤ ꯍꯥꯏꯔꯤꯕ ꯃꯤꯡꯁꯤꯡ ꯑꯗꯨꯗ ꯑꯗꯣꯝꯅ ꯅꯨꯡꯁꯤ ꯅꯨꯡꯁꯤꯅ ꯇꯝꯃꯛꯄ ꯁ꯭ꯀꯨꯜꯁꯤꯡꯗꯣ ꯉꯁꯤ ꯈꯔ ꯆꯍꯤ ꯑꯃꯒꯤ ꯃꯅꯨꯡꯗꯗꯤ ꯊꯣꯡ ꯂꯣꯜꯂꯛꯄꯁꯨ ꯌꯥꯏꯑꯕꯀꯣ, ꯑꯇꯣꯞꯄ ꯁ꯭ꯀꯨꯜ ꯑꯃꯗ ꯄꯨꯟꯁꯤꯟꯈꯤꯕꯗꯒꯤ꯫ ꯑꯗꯨꯅ ꯑꯗꯨꯛꯀꯤ ꯃꯇꯤꯛ ꯐꯤꯕꯝ ꯁꯣꯛꯑꯕ ꯃꯇꯝ ꯑꯃꯗꯅꯤ ꯑꯩꯈꯣꯏꯅ ꯂꯩꯔꯤꯁꯦ꯫ ꯃꯔꯝ ꯑꯗꯨꯅꯅꯤ ꯑꯩꯈꯣꯏꯅ ꯖꯒꯣꯏ ꯏꯁꯩꯗ ꯄꯨꯛꯅꯤꯡ ꯆꯪꯕꯤꯔꯒꯁꯨ, ꯖꯒꯣꯏ ꯏꯁꯩ ꯌꯦꯡꯕꯗ ꯆꯞ ꯃꯥꯟꯅꯅ ꯄꯨꯛꯅꯤꯡ ꯆꯪꯕ ꯑꯗꯨꯝꯅ ꯍꯧꯖꯤꯛ ꯍꯧꯖꯤꯛ ꯉꯥꯡꯂꯤꯕ ꯋꯥꯍꯩꯁꯤꯡꯁꯦ ꯑꯩꯈꯣꯏꯅ ꯃꯁꯤꯗ ꯈꯔ ꯐꯝꯃꯒ ꯃꯌꯥꯝꯗ ꯊꯝꯖꯔꯤꯕ ꯋꯥꯐꯝꯁꯤꯡꯁꯦ ꯃꯁꯤꯗꯁꯨ ꯄꯨꯛꯅꯤꯡ ꯆꯪꯉꯨ ꯍꯥꯏꯅ ꯑꯩꯈꯣꯏꯅ ꯑꯄꯤꯜ ꯇꯧꯖꯔꯤꯕꯁꯦ꯫ ꯑꯗꯒꯤꯗꯤ ꯑꯩꯈꯣꯏꯒꯤ ꯍꯧꯖꯤꯛ ꯍꯧꯖꯤꯛ ꯑꯁꯤꯈꯛ ꯃꯦꯗꯤꯌꯝ ꯁꯤꯔꯛꯄꯈꯛ ꯅꯠꯇꯅ, ꯑꯗꯒꯤ ꯁ꯭ꯀꯨꯜ ꯑꯦꯃꯥꯜꯒꯃꯦꯁꯟ ꯇꯧꯕꯈꯛ ꯅꯠꯇꯅ ꯑꯩꯈꯣꯏꯒꯤ ꯂꯣꯟ ꯑꯦꯛꯖꯥꯝ ꯊꯥꯕꯗ ꯃꯌꯥꯝ ꯑꯃ ꯌꯥꯗꯕ ꯂꯩꯔꯦ꯫ ꯍꯧꯖꯤꯛ ꯄꯣꯁ ꯑꯣꯐꯤꯁꯀꯤ ꯊꯕꯛ ꯃꯩꯇꯩ ꯃꯆꯥ ꯑꯃ ꯊꯥꯕ ꯌꯥꯔꯝꯃꯣꯏ, ꯆꯍꯤ ꯑꯃ ꯑꯅꯤ ꯊꯥꯕ ꯌꯥꯗꯕꯅꯤ ꯄꯣꯁ ꯑꯣꯐꯤꯁꯀꯤ ꯊꯕꯛ꯫ ꯁ꯭ꯇꯦꯠ ꯕꯦꯡꯛꯀꯤ ꯊꯕꯛ, ꯑꯩꯈꯣꯏꯒꯤ SBIꯒꯤ ꯊꯕꯛ ꯃꯌꯥꯝ ꯊꯥꯕ ꯌꯥꯅꯗꯕꯅꯤ꯫ ꯃꯔꯝꯗꯤ ꯃꯈꯣꯏꯒꯤ ꯍꯧꯖꯤꯛ ꯍꯧꯖꯤꯛꯁꯦ ꯂꯣꯟꯁꯤ, ꯁꯤꯒꯤ ꯑꯦꯛꯖꯥꯝꯁꯦ ꯊꯥꯒꯦ ꯍꯥꯏꯕ ꯇꯥꯔꯒꯗꯤ ꯅꯪ ꯕꯦꯡꯒꯣꯂꯤ, ꯕꯣꯔꯣ, ꯑꯁꯥꯃꯤꯁꯇ ꯊꯥꯒꯗꯕꯅꯤ ꯍꯥꯏꯕꯒꯤ ꯅꯣꯇꯤꯐꯤꯀꯦꯁꯟ ꯃꯌꯥꯝ ꯑꯃ ꯊꯣꯛꯑꯦꯕ ꯍꯧꯖꯤꯛ꯫ ꯍꯥꯏꯗꯤ ꯑꯩꯈꯣꯏꯅ ꯂꯣꯟꯁꯤ ꯑꯁꯨꯛ ꯀꯨꯏꯅ ꯇꯝꯃꯛꯑꯒ ꯄꯣꯔꯤꯈꯥ ꯊꯥꯔꯝꯗꯥꯏꯗ ꯊꯕꯛ ꯑꯃ ꯆꯪꯉꯒꯦꯅ ꯄꯣꯔꯤꯈꯥ ꯊꯥꯔꯝꯗꯥꯏ ꯃꯇꯝꯗꯅ ꯅꯪꯒꯤ ꯍꯧꯖꯤꯛꯀꯤ ꯕꯦꯡꯒꯣꯂꯤ, ꯕꯣꯔꯣ ꯅꯠꯇ꯭ꯔꯒ ꯃꯅꯤꯄꯨꯔꯤ, ꯀꯩꯅꯣ, ꯑꯁꯥꯃꯤꯁ ꯍꯥꯏꯔꯤꯕ ꯂꯣꯟ ꯑꯍꯨꯝꯁꯤ ꯅꯪ ꯀ꯭ꯂꯥꯁ 10 ꯐꯥꯎꯕ ꯇꯝꯃꯛꯇ꯭ꯔꯒꯗꯤ ꯅꯪ ꯊꯥꯕ ꯌꯥꯔꯣꯏ ꯍꯥꯏꯔꯒꯗꯤ ꯑꯩꯈꯣꯏꯒꯤ ꯂꯣꯟꯒꯤ ꯆꯟꯅꯐꯝꯁꯤ ꯀꯥꯏꯗꯅꯣ ꯁꯤꯅꯦꯕ꯫ ꯑꯩꯈꯣꯏꯒꯤ ꯂꯣꯟꯁꯤ ꯑꯩꯈꯣꯏꯅ ꯊꯥꯛ ꯋꯥꯡꯉꯦꯅ ꯍꯥꯏꯔꯒꯁꯨ ꯅꯥꯀꯟ ꯑꯃꯔꯣꯝꯗꯗꯤ ꯑꯗꯨꯝ ꯊꯥꯛꯇꯤ ꯌꯥꯝ ꯅꯦꯝꯕ ꯐꯤꯕꯝꯗ ꯂꯩꯔꯤꯑꯕꯀꯣ꯫ ꯑꯗꯨꯅ ꯍꯧꯖꯤꯛ ꯑꯩꯈꯣꯏꯅ, ꯑꯗꯨꯅꯅꯤ ꯀꯔꯤꯒꯨꯝꯕ ꯃꯇꯝꯗ ꯃꯃꯥꯡ ꯆꯍꯤ ꯈꯪꯗꯦ, ꯆꯍꯤ ꯑꯃ ꯑꯅꯤ, ꯑꯅꯤ ꯑꯍꯨꯝꯁꯤꯗ ꯌꯥꯝ ꯀꯟꯅ ꯑꯩꯈꯣꯏꯒꯤ ꯂꯣꯟꯁꯤ ꯑꯣꯐꯤꯁꯤꯌꯦꯜ ꯂꯣꯟ ꯑꯣꯏꯍꯟꯒꯗꯕꯅꯤ, ꯑꯗꯒꯤ ꯑꯩꯈꯣꯏꯒꯤ ꯂꯣꯟꯁꯤ ꯊꯕꯛ ꯊꯥꯕꯗ ꯌꯥꯍꯟꯒꯗꯕꯅꯤ ꯀꯥꯏꯅ ꯑꯩꯈꯣꯏꯒꯤ ꯑꯥꯝꯁꯨ ꯈꯪꯗꯦ, ꯃꯥꯏꯐꯥ ꯈꯪꯗꯦ, ꯃꯌꯥꯝ ꯆꯪꯅ ꯇꯧꯔꯤꯁꯦ꯫ ꯉꯁꯤꯃꯛ ꯃꯌꯥꯝꯅ ꯍꯣꯔꯦꯟ ꯂꯈꯤꯄꯨꯔꯔꯣꯝꯗ ꯌꯥꯎꯔꯒꯗꯤ, ꯇꯣꯂꯦꯟꯄꯨꯔꯔꯣꯝꯗ ꯆꯠꯀꯗꯕ ꯃꯤ ꯌꯥꯎꯔꯒꯗꯤ, ꯑꯩꯈꯣꯏꯅ ꯁꯨꯝ ꯆꯠꯄ ꯃꯇꯝꯗ ꯑꯩꯈꯣꯏ ꯈꯨꯟ, ꯕꯦꯅꯥꯀꯥꯅꯤ ꯊꯣꯡ ꯂꯩꯕꯁꯦ, ꯊꯣꯡꯁꯤꯒꯤ ꯃꯈꯥꯗ ꯁꯤꯒꯩ ꯆꯠꯄ ꯃꯇꯝꯗ ꯌꯦꯠꯂꯣꯝꯗ ꯌꯦꯡꯕꯤꯌꯨ꯫ ꯑꯗꯨꯗ ꯑꯥꯝꯁꯨꯅ ꯏꯔꯒ ꯂꯩꯕꯅꯤ, "ꯁꯦꯚ ꯃꯅꯤꯄꯨꯔꯤ ꯂꯦꯡꯒ꯭ꯋꯦꯖ" ꯍꯥꯏꯅ꯫ "ꯁꯦꯚ ꯃꯅꯤꯄꯨꯔꯤ ꯂꯦꯡꯒ꯭ꯋꯦꯖ ꯑꯥꯝꯁꯨ" ꯍꯥꯏꯅ ꯏꯔꯒ ꯂꯩꯕꯅꯤ ꯌꯦꯠꯂꯣꯝꯗ, ꯃꯣꯏꯒꯤ ꯊꯣꯡꯒꯤꯗꯨꯒ꯫ ꯃꯁꯤꯅ ꯇꯥꯛꯄꯗꯤ ꯑꯩꯈꯣꯏꯒꯤ ꯂꯣꯟꯁꯦ ꯀꯟꯁꯤ ꯍꯥꯏꯕꯅꯦꯕ꯫ ꯀꯟꯕꯁꯦ ꯑꯩꯈꯣꯏ ꯉꯥꯡꯕꯗꯁꯨ ꯀꯟꯒꯗꯕꯅꯤ, ꯂꯥꯏꯔꯤꯛ ꯇꯝꯕꯗꯁꯨ ꯀꯟꯒꯗꯕꯅꯤ, ꯃꯈꯜ ꯃꯊꯦꯜ ꯀꯌꯥꯗ ꯀꯟꯒꯗꯕꯅꯦꯕ꯫ ꯑꯗꯨꯒ ꯑꯩꯈꯣꯏꯅ ꯃꯍꯩꯔꯣꯏꯁꯤꯡꯗ ꯅꯠꯇ꯭ꯔꯒ ꯏꯃꯥ ꯏꯄꯥꯁꯤꯡꯗ ꯅꯪꯒꯤ ꯅꯆꯥ ꯅꯁꯨꯁꯤꯡ ꯅꯪ ꯃꯅꯤꯄꯨꯔꯤ ꯃꯦꯗꯤꯌꯝ ꯇꯝꯗ꯭ꯔꯤꯕ ꯀꯔꯤꯒꯤꯅꯣ ꯍꯥꯏꯅ ꯍꯥꯏꯔꯒ ꯀꯔꯤꯝꯇ ꯀꯥꯟꯅꯔꯣꯏꯕ꯫ ꯑꯩꯈꯣꯏꯒꯤ ꯇꯝꯂꯤꯕ ꯃꯅꯤꯄꯨꯔꯤ ꯃꯦꯗꯤꯌꯝ ꯁ꯭ꯀꯨꯜꯁꯤꯡ ꯀ꯭ꯋꯥꯂꯤꯇꯤ ꯑꯦꯗꯨꯀꯦꯁꯟ ꯑꯗꯨꯛꯀꯤ ꯃꯇꯤꯛ ꯂꯩꯍꯟꯕ ꯃꯊꯧ ꯇꯥꯏ꯫ ꯃꯅꯤꯄꯨꯔꯤ ꯃꯦꯗꯤꯌꯝꯗꯒꯤ ꯊꯣꯛꯂꯛꯄ ꯁꯥꯇ꯭ꯔ ꯁꯥꯇ꯭ꯔꯤꯁꯤꯡ ꯃꯇꯝ ꯑꯃꯗ ꯑꯗꯨꯛꯀꯤ ꯃꯇꯤꯛ ꯑꯐꯥꯎ ꯑꯐꯥꯎꯕ ꯃꯌꯥꯝ ꯑꯣꯏꯔꯝꯃꯤ꯫ ꯃꯥꯡꯗ ꯂꯦꯡꯁꯤꯟꯕꯤꯔꯤꯕ ꯑꯣꯖꯥ ꯈꯨꯗꯤꯡꯃꯛ ꯃꯅꯤꯄꯨꯔꯤ ꯃꯦꯗꯤꯌꯝꯗꯒꯤ ꯇꯝꯕ ꯉꯥꯛꯇ ꯑꯣꯏꯔꯝꯒꯅꯤ, ꯅꯠꯇ꯭ꯔꯒ ꯕꯦꯡꯒꯣꯂꯤ ꯃꯦꯗꯤꯌꯝ ꯃꯇꯝ ꯑꯗꯨꯒꯤ ꯃꯇꯨꯡ ꯏꯟꯅ꯫ ꯑꯗꯨꯕꯨ ꯉꯁꯤꯃꯛꯇꯤ ꯃꯅꯤꯄꯨꯔꯤ ꯃꯦꯗꯤꯌꯝꯗꯒꯤ ꯇꯝꯕ ꯁꯥꯇ꯭ꯔꯁꯤꯡ ꯃꯃꯥꯡꯗ ꯂꯩꯔꯝꯕ ꯀ꯭ꯋꯥꯂꯤꯇꯤ ꯑꯗꯨꯒꯨꯝꯅ ꯂꯩꯔꯛꯇꯕꯅ ꯑꯩꯈꯣꯏꯒꯤ ꯏꯃꯥ ꯏꯄꯥꯁꯤꯡꯅ ꯈꯪꯗꯦ, ꯃꯥꯒꯤ ꯃꯆꯥ ꯃꯁꯨꯁꯤꯡ ꯏꯪꯂꯤꯁ ꯃꯦꯗꯤꯌꯝꯗ ꯊꯥꯕ ꯍꯧꯔꯛꯑꯦ꯫ ꯃꯁꯤꯗ ꯃꯃꯥ ꯃꯄꯥꯁꯤꯡꯗꯁꯨ ꯇꯥꯏꯅꯕ ꯌꯥꯔꯣꯏ, ꯑꯗꯒꯤ ꯁ꯭ꯀꯨꯜꯗꯁꯨ ꯇꯥꯏꯅꯕ ꯌꯥꯔꯣꯏ꯫ ꯃꯔꯨꯑꯣꯏꯅ ꯑꯩꯈꯣꯏꯒꯤ ꯑꯣꯖꯥꯁꯤꯡꯅ ꯀ꯭ꯋꯥꯂꯤꯇꯤ ꯏꯗꯨꯀꯦꯁꯟ ꯃꯇꯤꯛ ꯆꯥꯅ ꯑꯩꯈꯣꯏꯒꯤ ꯁꯥꯇ꯭ꯔꯁꯤꯡꯁꯤ, "ꯑꯩꯒꯤ ꯁ꯭ꯀꯨꯜꯗ ꯊꯥꯕꯤꯔꯛꯎ, ꯑꯩ ꯇꯥꯛꯀꯦ, ꯑꯩꯉꯣꯟꯗꯒꯤ ꯁꯤꯒꯤ ꯃꯅꯤꯄꯨꯔꯤ ꯃꯦꯗꯤꯌꯝ ꯁ꯭ꯀꯨꯜꯗꯒꯤ ꯊꯣꯛꯈꯤꯕ ꯁꯥꯇ꯭ꯔꯁꯤꯡꯗꯣ ꯑꯩꯈꯣꯏꯒꯤ ꯏꯟꯇꯔꯅꯦꯁꯅꯦꯜ ꯂꯦꯚꯦꯜꯗ, ꯁ꯭ꯇꯦꯠ ꯂꯦꯚꯦꯜꯗ, ꯏꯚꯦꯟ ꯌꯥꯝꯅ ꯆꯥꯎꯕ ꯅꯠꯇ꯭ꯔꯒꯁꯨ ꯂꯩꯔꯤꯕ ꯃꯐꯝꯁꯤꯗ ꯂꯩꯔꯤꯕ ꯏꯪꯂꯤꯁ ꯃꯦꯗꯤꯌꯝ ꯁ꯭ꯀꯨꯜꯁꯤꯡꯒꯤ ꯁꯥꯇ꯭ꯔꯒꯗꯤ ꯑꯩꯒꯤ ꯁ꯭ꯇꯨꯗꯦꯟꯠꯁꯤꯡꯗ ꯀꯝꯄꯤꯠ ꯇꯧꯕ ꯉꯝꯒꯅꯤ" ꯍꯥꯏꯅ ꯑꯗꯨꯒꯨꯝꯕ ꯊꯥꯖꯕ ꯄꯤꯔꯕ ꯃꯇꯝꯗꯅꯦꯕ ꯑꯩꯈꯣꯏꯅ ꯀꯩꯅꯣ ꯇꯧꯔꯛꯇꯣꯏꯁꯦ꯫ ꯃꯔꯝꯗꯨꯅ ꯑꯩꯈꯣꯏꯅꯒ ꯑꯥꯝꯁꯨꯅꯒ ꯇꯣꯏꯅ ꯆꯠꯂꯒ ꯏꯃꯥ ꯏꯕꯦꯟꯁꯤꯡꯗ ꯋꯥꯔꯤ ꯁꯥꯟꯅꯕ ꯃꯇꯝꯗ ꯍꯥꯏꯌꯦꯕ, ꯑꯩꯈꯣꯏꯅ ꯍꯥꯏꯌꯦꯕꯀꯣ, "ꯏꯃꯥ ꯏꯕꯦꯜꯁꯤꯡ, ꯏꯄꯥ ꯏꯄꯜꯁꯤꯡ, ꯑꯗꯣꯝꯒꯤ ꯑꯉꯥꯡꯁꯤ ꯃꯅꯤꯄꯨꯔꯤ ꯃꯦꯗꯤꯌꯝ ꯊꯥꯕꯤꯌꯨ" ꯍꯥꯏꯅ ꯃꯣꯏ ꯍꯥꯏꯌꯦꯕ, ꯏꯁꯦꯡ ꯁꯦꯡꯅ ꯍꯥꯏ, "ꯑꯩꯈꯣꯏ ꯃꯅꯤꯄꯨꯔꯤ ꯃꯦꯗꯤꯌꯝꯗ ꯊꯥꯒꯦ, ꯀꯔꯤꯒꯨꯝꯕ ꯑꯩ ꯏꯆꯥꯁꯤ ꯍꯌꯦꯡ ꯑꯣꯏꯔꯛꯇ꯭ꯔꯒꯗꯤ ꯅꯪꯅ ꯑꯗꯨꯒꯤ ꯏꯆꯥꯁꯤꯒꯤ ꯄꯨꯟꯁꯤꯒꯤ ꯔꯤꯁꯛꯁꯦ ꯅꯪꯅ ꯄꯨꯕ ꯉꯝꯒꯗ꯭ꯔꯥ?" ꯍꯥꯏꯅ꯫ ꯃꯇꯥꯡꯗꯨꯗ ꯑꯩꯈꯣꯏ ꯈꯨꯝꯐꯝ ꯂꯩꯇꯦꯕ꯫ ꯃꯔꯝ ꯑꯗꯨꯅ ꯃꯁꯤꯒꯤ ꯑꯩꯈꯣꯏꯒꯤ ꯑꯗꯨꯝ ꯁꯣꯛꯆꯜꯂꯛꯄꯒꯤ ꯈꯨꯗꯤꯡꯃꯛꯁꯤ ꯑꯩꯈꯣꯏ ꯄꯨꯝꯅꯃꯛꯅ ꯃꯦꯟꯁꯤꯟꯒꯗꯕꯅꯤ꯫ ꯃꯁꯤꯗ ꯏꯪꯂꯤꯁ ꯃꯦꯗꯤꯌꯝꯅ ꯃꯅꯤꯄꯨꯔꯤ ꯃꯦꯗꯤꯌꯝ ꯇꯥꯏꯅꯕ, ꯃꯅꯤꯄꯨꯔꯤ ꯃꯦꯗꯤꯌꯝꯅ ꯏꯪꯂꯤꯁ ꯃꯦꯗꯤꯌꯝ ꯇꯥꯏꯅꯕ ꯑꯁꯤꯅ ꯑꯣꯏꯊꯣꯛꯄ ꯌꯥꯔꯣꯏ, ꯃꯁꯤꯒꯤ ꯁꯣꯂꯨꯁꯟ ꯄꯨꯔꯛꯄ ꯌꯥꯔꯣꯏ꯫ ꯑꯩꯈꯣꯏꯒꯤ ꯃꯌꯥꯝ ꯈꯨꯗꯤꯡꯃꯛꯅ ꯑꯩꯈꯣꯏꯒꯤ ꯃꯤꯇꯤꯡ ꯈꯨꯗꯤꯡꯃꯛꯇ ꯎꯔꯝꯃꯅꯤ, ꯑꯍꯟꯁꯤꯡꯅ ꯇꯧꯕ ꯃꯤꯇꯤꯡꯗ, "ꯃꯅꯤꯄꯨꯔꯤ ꯃꯦꯗꯤꯌꯝ ꯁꯤꯗꯣꯔꯦ, ꯃꯅꯤꯄꯨꯔꯤ ꯃꯦꯗꯤꯌꯝ ꯂꯣꯏꯔꯦ, ꯃꯅꯤꯄꯨꯔꯤ ꯃꯦꯗꯤꯌꯝ ꯂꯣꯏꯔꯦ" ꯁꯤ ꯑꯦꯅꯤ ꯃꯤꯇꯤꯡ ꯈꯨꯗꯤꯡꯃꯛꯇ ꯍꯥꯏꯕꯅꯤ꯫ ꯑꯗꯨꯕꯨ ꯃꯁꯤꯒꯤ ꯆꯞ ꯆꯥꯕ ꯁꯣꯂꯨꯁꯟ, ꯃꯁꯤ ꯀꯔꯝ ꯍꯥꯏꯅ ꯇꯧꯔꯒ ꯃꯅꯤꯄꯨꯔꯤ ꯃꯦꯗꯤꯌꯝꯁꯤ ꯀꯟꯒꯅꯤ, ꯅꯠꯇ꯭ꯔꯒ ꯑꯩꯈꯣꯏ ꯀꯔꯝꯕ ꯃꯑꯣꯡꯗ ꯑꯩꯈꯣꯏꯒꯤ ꯂꯣꯟ, ꯑꯩꯈꯣꯏꯒꯤ ꯂꯦꯡꯒ꯭ꯋꯦꯖꯁꯤ ꯀꯔꯝꯕ ꯃꯈꯜꯗ, ꯃꯦꯗꯤꯌꯝꯁꯤ ꯀꯔꯝꯕ ꯃꯈꯜꯗ ꯄꯨꯈꯠꯀꯅꯤ ꯍꯥꯏꯕꯁꯤ ꯉꯁꯤ ꯐꯥꯎꯕ ꯆꯞ ꯆꯥꯅ ꯃꯗꯨꯒꯤꯗꯃꯛꯇ ꯊꯕꯛ ꯄꯥꯏꯈꯠꯄꯁꯨ ꯂꯩꯇ꯭ꯔꯤ꯫ ꯀꯅꯥꯝꯇꯅꯁꯨ ꯃꯁꯤꯒꯤ ꯌꯥꯝ ꯀꯟꯅ ꯂꯧꯗꯦ꯫ ꯑꯗꯨꯕꯨ ꯃꯁꯤꯒꯤ ꯈ꯭ꯋꯥꯏꯗꯒꯤ ꯍꯦꯟꯅ ꯏꯅꯤꯁꯤꯌꯦꯇꯤꯚ ꯂꯧꯐꯝ ꯊꯣꯛꯄꯗꯤ ꯑꯣꯖꯥꯁꯤꯡꯅ ꯂꯧꯒꯗꯕꯅꯤ꯫ ꯃꯁꯤꯃ ꯉꯁꯤꯒꯤ ꯊꯧꯔꯝꯁꯤ ꯈꯨꯗꯣꯡꯆꯥꯕ ꯂꯧꯖꯔꯒ ꯑꯣꯖꯥꯁꯤꯡꯅ ꯑꯩꯈꯣꯏꯒꯤ ꯇꯣꯉꯥꯟ ꯇꯣꯉꯥꯟꯕ ꯄ꯭ꯂꯦꯠꯐꯣꯝꯁꯤꯡꯗ, ꯃꯦꯗꯤꯌꯥꯁꯤꯡꯗ ꯄꯥꯎꯁꯤ ꯐꯪꯕꯤꯔꯒꯗꯤ ꯑꯩꯈꯣꯏꯒꯤ ꯃꯅꯤꯄꯨꯔꯤ ꯃꯦꯗꯤꯌꯝ ꯍꯤꯡꯅꯕ ꯍꯣꯠꯅꯕꯗ ꯑꯩꯈꯣꯏꯒꯤ ꯑꯣꯖꯥꯁꯤꯡꯒꯤ ꯑꯗꯨꯛꯀꯤ ꯃꯇꯤꯛ ꯆꯥꯎꯔꯕ ꯗꯥꯏꯇ ꯂꯩ꯫ ꯑꯣꯖꯥꯁꯤꯡꯅ, ꯃꯔꯝꯗꯤ ꯁ꯭ꯀꯨꯜ ꯀꯥꯕ ꯃꯍꯩꯔꯣꯏ ꯑꯃ ꯃꯃꯥ ꯃꯄꯥꯁꯤꯡꯒ ꯃꯥꯒꯤ ꯃꯇꯝ ꯂꯦꯟꯕꯒꯤ ꯆꯥꯡꯗꯒꯤꯗꯤ ꯑꯣꯖꯥꯁꯤꯡꯒ ꯃꯇꯝ ꯂꯦꯟꯕꯒꯤ ꯆꯥꯡ ꯍꯦꯜꯂꯦ꯫ ꯄꯨꯡ 8ꯗꯒꯤ ꯑꯉꯥꯡꯗꯣ ꯄꯨꯡ 6ꯇ ꯍꯧꯒꯠꯂꯅꯤ, ꯅꯨꯃꯤꯠ ꯄꯨꯡ 2ꯈꯛ ꯃꯌꯨꯝꯗ ꯂꯩꯔꯅꯤ, ꯄꯨꯡ 8, 9ꯗꯒꯤ ꯁ꯭ꯀꯨꯜ ꯊꯥꯗꯣꯔꯅꯤ꯫ ꯁ꯭ꯀꯨꯜꯗꯒꯤ ꯄꯨꯡ 3-4ꯗ ꯍꯟꯒꯅꯤ, ꯄꯨꯡ 4ꯗꯒꯤ ꯁꯟꯗꯥꯒꯤ ꯄꯨꯡ 7, 8, 9 ꯐꯥꯎꯕ ꯑꯗꯨꯗꯅꯦ ꯃꯥ ꯂꯩꯗꯣꯏꯁꯦ꯫ ꯑꯗꯨ ꯑꯣꯏꯕ ꯇꯥꯔꯒꯗꯤ ꯑꯉꯥꯡ ꯑꯃꯅ ꯃꯥꯒꯤ ꯃꯌꯨꯝꯗ ꯃꯇꯝ ꯂꯦꯟꯕꯒꯤ ꯆꯥꯡꯗꯒꯤꯗꯤ ꯁ꯭ꯀꯨꯜꯗ ꯃꯇꯝ ꯂꯦꯟꯕꯒꯤ ꯆꯥꯡꯅ ꯍꯦꯜꯂꯦꯕ꯫ ꯃꯔꯝ ꯑꯗꯨꯅ ꯑꯩꯈꯣꯏꯒꯤ ꯑꯣꯖꯥꯁꯤꯡꯁꯦ, ꯍꯥꯏꯕꯗꯤ ꯃꯃꯥ ꯃꯄꯥꯒ ꯆꯞ ꯃꯥꯟꯅꯩ ꯁꯥꯇ꯭ꯔꯁꯤꯡꯒꯤ ꯑꯣꯏꯅꯗꯤ꯫ ꯃꯔꯝ ꯑꯗꯨꯅ ꯑꯩꯈꯣꯏꯒꯤ ꯂꯣꯟ ꯀꯟꯅꯕ ꯍꯣꯠꯅꯕꯗ ꯑꯩꯈꯣꯏꯒꯤ ꯃꯦꯗꯤꯌꯝ ꯑꯃꯗꯤ ꯑꯩꯈꯣꯏꯒꯤ ꯀꯜꯆꯔꯁꯤꯡ ꯀꯟꯅꯕ ꯍꯣꯠꯅꯕꯗ ꯌꯥꯝꯅ ꯃꯊꯧ ꯇꯥꯏ꯫ ꯑꯗꯨꯒ ꯉꯁꯤꯒꯤ ꯂꯦꯡꯕꯤꯔꯛꯂꯤꯕ ꯃꯍꯩꯔꯣꯏꯁꯤꯡꯒꯤ ꯄꯨꯛꯅꯤꯡ ꯆꯤꯡꯁꯤꯟꯖꯔꯒ ꯃꯔꯨꯑꯣꯏꯅ ꯍꯥꯏꯖꯅꯤꯡꯕꯁꯤ, ꯑꯩꯈꯣꯏꯒꯤ ꯃꯍꯩꯔꯣꯏꯁꯤꯡ ꯂꯥꯏꯔꯤꯛ ꯌꯥꯝ ꯀꯟꯅ ꯇꯝꯒꯗꯕꯅꯤ, ꯑꯗꯨꯕꯨ ꯑꯩꯒꯤ ꯅꯨꯡꯁꯤꯔꯕ ꯑꯣꯖꯥ ꯑꯃꯅ ꯍꯥꯏꯕꯤꯔꯝꯃꯤ, ꯃꯍꯩꯔꯣꯏꯁꯤꯡꯗ ꯃꯇꯝ ꯆꯨꯞꯄꯗ ꯑꯩꯈꯣꯏꯒꯤ ꯄꯥꯏꯇꯨ ꯈꯥꯎꯁꯦ, ꯄꯥꯏꯇꯨ ꯈꯥꯎ ꯍꯥꯏꯇꯥꯔꯦꯅꯦ, ꯑꯩꯈꯣꯏꯅ ꯑꯉꯥꯡ ꯑꯣꯏꯅ ꯄꯨꯕꯗꯣ, ꯈꯥꯎ ꯑꯅꯤ ꯌꯥꯟꯒꯗꯕꯅꯦꯅ꯫ ꯈꯥꯎ ꯑꯃꯁꯤꯅ ꯂꯥꯏꯔꯤꯛ ꯉꯥꯛꯇ ꯌꯥꯟꯒꯗꯕꯅꯤ, ꯂꯥꯏꯔꯤꯛ ꯅꯤꯡꯊꯤꯅ ꯇꯝꯒꯗꯕꯅꯤ꯫ ꯈꯥꯎ ꯑꯃꯗꯅ ꯂꯩꯕꯥꯛꯀꯤ ꯑꯣꯏꯕ ꯊꯧꯗꯣꯛ ꯋꯥꯊꯣꯛꯁꯤꯡꯗ ꯅꯩꯅꯒꯗꯕꯅꯤ, ꯂꯩꯕꯥꯛꯀꯤ ꯑꯣꯏꯕ ꯊꯕꯛ ꯊꯧꯔꯝꯁꯤꯡ ꯌꯥꯎꯒꯗꯕꯅꯤ꯫ ꯁꯤꯅꯦꯕ꯫ ꯍꯥꯏꯕꯗꯤ ꯑꯩꯈꯣꯏꯅ ꯂꯥꯏꯔꯤꯛ ꯈꯛꯇ ꯇꯝꯃꯒ ꯍꯧꯖꯤꯛ ꯍꯧꯖꯤꯛ ꯂꯩꯔꯤꯕ ꯑꯩꯈꯣꯏꯒꯤ ꯃꯩꯇꯩꯁꯤ ꯀꯔꯝꯕ ꯐꯤꯕꯝꯗ ꯂꯩꯔꯤ, ꯑꯩꯈꯣꯏꯒꯤ ꯀꯔꯝꯕ ꯂꯣꯟꯗ ꯂꯩꯔꯤ, ꯀꯔꯝꯕ ꯀꯩꯅꯣꯗ ꯑꯩꯈꯣꯏꯒꯤ ꯂꯣꯟꯁꯤ ꯂꯩꯔꯤ ꯍꯥꯏꯕ ꯈꯪꯗ꯭ꯔꯒꯗꯤ ꯍꯌꯦꯡ MAꯗ PhD ꯂꯧꯔ ꯊꯣꯛꯂꯛꯑꯒꯁꯨ, ꯑꯗꯒꯤꯗꯤ ꯒꯣꯜ ꯃꯦꯗꯂꯤꯁ ꯂꯧꯔ ꯊꯣꯛꯂꯛꯑꯒꯁꯨ, ꯅꯪꯅ ꯊꯣꯛꯂꯛꯄ ꯃꯇꯝꯗ ꯃꯅꯤꯄꯨꯔꯤ ꯃꯦꯗꯤꯌꯝ ꯁ꯭ꯀꯨꯜ ꯑꯃꯈꯛꯇꯪ ꯑꯃ ꯐꯥꯎꯕ ꯂꯩꯇꯕ ꯃꯇꯝꯗ ꯅꯪꯒꯤ ꯂꯣꯟꯗꯣ ꯆꯟꯅꯔꯣꯏ ꯍꯥꯏꯇꯥꯔꯦ꯫ ꯃꯔꯝ ꯑꯗꯨꯅ ꯂꯥꯏꯔꯤꯛ ꯇꯝꯅ ꯇꯝꯅ ꯅꯍꯥꯔꯣꯜ ꯑꯣꯏꯅ ꯑꯣꯏꯅ ꯑꯩꯈꯣꯏꯒꯤ ꯁ꯭ꯇꯨꯗꯦꯟ ꯑꯦꯛꯇꯤꯚꯤꯖꯝꯁꯤꯗ ꯑꯗꯨꯛꯀꯤ ꯃꯇꯤꯛ ꯊꯋꯥꯏ ꯌꯥꯎꯕꯒꯤ ꯇꯉꯥꯏ ꯐꯗꯕ ꯂꯩ꯫ ꯃꯌꯥꯝꯅ ꯈꯪꯅꯕ ꯋꯥꯐꯝꯅꯤ, ꯌꯥꯝꯅ ꯂꯥꯞꯅ ꯎꯗ꯭ꯔꯒꯁꯨ ꯑꯩꯈꯣꯏ ꯃꯅꯤꯄꯨꯔꯗ ꯑꯗꯨꯝ ꯇꯧꯔꯤꯕꯗꯣ, ꯑꯦꯅꯤ ꯇꯧꯕꯗ ꯃꯣꯏ ꯁꯥꯇ꯭ꯔꯁꯤꯡ ꯂꯣꯏ ꯊꯣꯛꯄꯅꯤ꯫ ꯃꯔꯝꯗꯤ ꯃꯈꯣꯏꯒꯤ ꯁꯥꯇ꯭ꯔꯁꯤꯡ ꯑꯗꯨꯛꯀꯤ ꯃꯇꯤꯛ ꯀꯟꯁꯤꯌꯁ ꯑꯣꯏ꯫ ꯃꯈꯣꯏ ꯂꯣꯏ ꯈꯪꯉꯤ, ILP ꯃꯅꯤꯄꯨꯔꯗ ꯃꯊꯧ ꯇꯥꯔꯤꯕ ꯀꯔꯤ ꯃꯔꯝꯒꯤꯅꯣ, AFSPA ꯃꯊꯧ ꯇꯥꯔꯤꯕ ꯀꯔꯤ ꯃꯔꯝꯒꯤꯅꯣ ꯍꯥꯏꯕꯁꯤ ꯂꯣꯏ ꯈꯪꯕꯅꯤꯅ ꯃꯈꯣꯏꯅ ꯃꯈꯣꯏꯒꯤ ꯃꯅꯤꯄꯨꯔ ꯑꯗꯨ ꯀꯟꯕꯒꯤꯗꯃꯛꯇ ꯃꯈꯣꯏ ꯊꯋꯥꯏ ꯊꯥꯔꯕꯁꯨ ꯊꯥꯏ ꯍꯥꯏꯇꯥꯔꯦ꯫ ꯃꯌꯥꯝꯅ ꯎꯕꯤꯔꯝꯒꯅꯤ, ꯔꯣꯕꯤꯟ ꯍꯨꯗ, ꯁꯥꯄꯝ ꯔꯣꯕꯤꯟ ꯍꯨꯗ, ꯃꯌꯥꯝ ꯃꯁꯤꯡ ꯌꯥꯝꯈ꯭ꯔꯦ ꯍꯥꯏꯇꯥꯔꯦ, ꯃꯅꯤꯄꯨꯔꯒꯤꯗꯃꯛꯇ ꯃꯊ꯭ꯋꯥꯏ ꯊꯥꯕ ꯉꯝꯕ ꯃꯅꯤꯄꯨꯔꯒꯤ ꯁꯥꯇ꯭ꯔꯁꯤꯡ꯫ ꯑꯗꯨꯕꯨ ꯀꯁꯥꯔꯗ ꯅꯠꯇ꯭ꯔꯒ ꯑꯁꯥꯝꯗ ꯅꯠꯇ꯭ꯔꯒ ꯑꯩꯈꯣꯏꯒꯤ ꯂꯈꯤꯄꯨꯔꯗꯕꯨ ꯍꯥꯏꯔꯣ, ꯏꯁꯝ ꯁꯝꯅ ꯑꯩꯈꯣꯏꯒꯤ ꯁꯥꯇ꯭ꯔꯁꯤꯡꯅ ꯃꯅꯤꯄꯨꯔꯤ ꯂꯣꯟ ꯀꯟꯕꯒꯤꯗꯃꯛ, ꯃꯅꯤꯄꯨꯔꯤ ꯃꯦꯗꯤꯌꯝ ꯀꯟꯕꯒꯤꯗꯃꯛ ꯑꯩꯈꯣꯏꯅ ꯀꯗꯥꯏ ꯀꯗꯥꯏ ꯐꯥꯎꯕ ꯑꯩꯈꯣꯏꯅ ꯆꯪꯁꯤꯟꯈ꯭ꯔꯒꯦ ꯁꯤꯅꯦꯕ꯫ ꯃꯅꯤꯄꯨꯔꯒꯤ ꯃꯤ ꯁꯥꯄꯝ ꯔꯣꯕꯤꯟ ꯍꯨꯗ ILPꯒꯤꯗꯃꯛꯇ, ꯃꯅꯤꯄꯨꯔ ꯀꯟꯕꯒꯤꯗꯃꯛꯇ ꯑꯩꯈꯣꯏꯒꯤ ꯀꯁꯥꯔꯗ ꯂꯩꯕ ꯃꯤꯑꯣꯏꯁꯤꯡ, ꯁꯥꯇ꯭ꯔꯁꯤꯡ ꯊꯋꯥꯏ ꯊꯥꯎ ꯍꯥꯏꯕ ꯅꯠꯇꯦ꯫ ꯑꯩꯈꯣꯏꯁꯨ ꯍꯣꯠꯅꯁꯤ ꯍꯥꯏꯕꯅꯦ, ꯑꯩꯈꯣꯏꯒꯤ ꯃꯅꯤꯄꯨꯔꯤ ꯂꯣꯟꯁꯤ ꯀꯟꯕꯒꯤꯗꯃꯛꯇ ꯑꯩꯈꯣꯏ ꯍꯣꯠꯅꯁꯤ ꯍꯥꯏꯕꯅꯦꯕ꯫ ꯑꯗꯨꯅ ꯃꯌꯥꯝꯅ ꯂꯥꯏꯔꯤꯛ ꯇꯝꯅ ꯇꯝꯅ ꯁ꯭ꯇꯨꯗꯦꯟ ꯑꯦꯛꯇꯤꯚꯤꯖꯝꯗꯁꯨ ꯃꯌꯥꯝ ꯃꯥꯏ ꯑꯣꯟꯁꯤꯟꯕꯤꯌꯨ꯫ ꯁ꯭ꯇꯨꯗꯦꯟ ꯑꯦꯛꯇꯤꯚꯤꯖꯝ ꯍꯥꯏꯁꯤ ꯁꯥꯇ꯭ꯔ ꯍꯥꯏꯕꯁꯤ ꯑꯩꯈꯣꯏꯅ NRCꯒ ꯇꯧꯔꯤꯗꯣ, ꯑꯥꯁꯨ ꯍꯥꯏꯅ ꯑꯃ ꯂꯩ, ꯑꯣꯜ ꯑꯁꯥꯝ ꯁ꯭ꯇꯨꯗꯦꯟ ꯌꯨꯅꯤꯌꯟ ꯍꯥꯏꯅ꯫ ꯃꯤ 700, 800 ꯍꯦꯟꯅ ꯁꯤꯈ꯭ꯔꯀꯥꯟꯗꯅꯤ NRCꯒ ꯇꯧꯔꯤꯗꯣ ꯑꯩꯈꯣꯏꯅ꯫ ꯑꯩꯈꯣꯏꯅ ꯁꯤꯗ NRC, NRC ꯍꯥꯏꯅ ꯇꯧꯔꯤꯗꯣ꯫ NRCꯗꯨ ꯇꯧꯅꯕ ꯑꯁꯥꯝ ꯑꯦꯀꯣꯔꯗꯁꯤ ꯏꯅꯕ ꯍꯣꯠꯅꯕꯗ ꯑꯥꯁꯨ ꯍꯥꯏꯔꯤꯕ, ꯑꯣꯜ ꯑꯁꯥꯝ ꯁ꯭ꯇꯨꯗꯦꯟ ꯌꯨꯅꯤꯌꯟ ꯍꯥꯏꯔꯤꯕ ꯂꯨꯞꯁꯤꯅ ꯆꯍꯤ 5-6 ꯍꯦꯟꯅ ꯂꯥꯟ ꯇꯧꯔ ꯃꯇꯨꯡꯗꯅꯤ ꯑꯩꯈꯣꯏꯅ ꯉꯁꯤ NRCꯒ ꯇꯧꯕ ꯐꯪꯉꯤꯁꯦ꯫ ꯑꯗꯨꯅ ꯈꯨꯗꯤꯡꯃꯛꯁꯤ ꯁꯥꯇ꯭ꯔꯒꯤ, ꯁꯥꯇ꯭ꯔ ꯑꯣꯏꯔꯤꯉꯩꯗ ꯔꯣꯜ ꯂꯣꯏꯅ ꯂꯩꯌꯦꯕꯀꯣ꯫ ꯈꯨꯟꯅꯥꯏ ꯑꯃ ꯁꯦꯝꯗꯣꯛꯄ ꯅꯠꯇ꯭ꯔꯒ ꯈꯨꯟꯅꯥꯏ ꯑꯁꯤ ꯀꯔꯝꯕ ꯃꯑꯣꯡꯗ ꯄꯨꯔꯛꯄ ꯄꯥꯝꯕꯒꯦ ꯍꯥꯏꯕꯁꯦ ꯁꯥꯇ꯭ꯔ ꯑꯩꯈꯣꯏ ꯈꯨꯗꯤꯡꯃꯛꯀꯤ ꯈꯨꯠꯇ ꯂꯩꯌꯦꯕ꯫ ꯃꯔꯝ ꯑꯗꯨꯅ ꯍꯧꯖꯤꯛ ꯂꯦꯡꯁꯤꯟꯕꯤꯔꯤꯕ ꯑꯣꯖꯥꯁꯤꯡ ꯃꯌꯥꯝ ꯋꯥꯐꯝ ꯃꯌꯥꯝ ꯑꯃ ꯊꯝꯕꯤꯔꯛꯀꯅꯤ꯫ ꯑꯗꯨꯕꯨ ꯃꯈꯣꯏꯒꯤꯗꯤ ꯍꯥꯏꯕꯗꯤ ꯆꯍꯤ ꯆꯠꯁꯤꯟꯈꯤꯕ ꯅꯠꯇ꯭ꯔꯒ ꯑꯩꯈꯣꯏꯒꯤ ꯃꯤꯌꯥꯏ ꯆꯟꯈꯤꯕꯒꯤ ꯃꯇꯝ ꯍꯦꯟꯕꯅ ꯃꯔꯝ ꯑꯣꯏꯔꯒ ꯃꯈꯣꯏꯅ ꯐꯤꯜꯗ ꯀꯨꯝꯊꯔꯛꯇꯨꯅ ꯃꯅꯤꯄꯨꯔꯤ ꯂꯣꯟ ꯑꯁꯤ ꯀꯟꯕꯒꯤꯗꯃꯛꯇ ꯇꯣꯉꯥꯟ ꯇꯣꯉꯥꯟꯕ ꯊꯕꯛ ꯊꯧꯔꯝꯁꯤꯡ ꯄꯥꯏꯈꯠꯄ ꯉꯝꯗꯕ ꯌꯥꯏ꯫ ꯑꯗꯨꯕꯨ ꯅꯍꯥꯔꯣꯜꯁꯤꯡ ꯑꯩꯈꯣꯏꯗꯤ ꯍꯧꯖꯤꯛ ꯍꯧꯖꯤꯛꯁꯤ ꯑꯩꯈꯣꯏ ꯃꯌꯥꯝ ꯑꯃ ꯇꯧꯕ ꯉꯝꯃꯦꯕ꯫ ꯍꯧꯖꯤꯛ ꯑꯩꯈꯣꯏ ꯆꯍꯤ 20ꯗꯒꯤ 30 ꯐꯥꯎꯕꯒꯤ ꯃꯅꯨꯡꯗ ꯂꯩꯔꯤꯕ ꯅꯍꯥꯔꯣꯜꯁꯤꯡ ꯑꯩꯈꯣꯏ ꯇꯧꯕ ꯉꯝꯗꯕ ꯀꯔꯤꯝꯇ ꯂꯩꯇꯦ꯫ ꯍꯥꯏꯕꯗꯤ ꯑꯩꯈꯣꯏꯁꯤ ꯍꯧꯖꯤꯛ ꯈ꯭ꯋꯥꯏꯗꯒꯤ ꯏꯅꯔꯖꯦꯇꯤꯛ ꯑꯣꯏꯕ ꯆꯍꯤ ꯃꯇꯥꯡꯗꯨꯅꯤ, ꯆꯍꯤ 20ꯗꯒꯤ 30 ꯐꯥꯎ ꯂꯩꯔꯤꯕꯁꯦ꯫ ꯑꯩꯈꯣꯏ ꯍꯧꯖꯤꯛ ꯑꯍꯜ ꯂꯃꯟꯁꯤꯡꯅ ꯈꯤꯇꯪ ꯇꯧꯕꯗ ꯋꯥꯒꯅꯤ, ꯑꯩꯈꯣꯏꯅ ꯋꯥꯔꯣꯏ, ꯑꯦꯅꯤ ꯊꯕꯛ ꯇꯧꯕꯗ꯫ ꯑꯗꯨꯅ ꯑꯩꯈꯣꯏꯅ ꯃꯅꯤꯄꯨꯔꯤ ꯂꯣꯟꯕꯨ ꯑꯣꯏꯔꯣ, ꯑꯗꯒꯤ ꯏꯁꯨ ꯈꯨꯗꯤꯡꯃꯛꯇ ꯑꯩꯈꯣꯏꯅ ꯆꯪꯁꯤꯟꯕ ꯃꯊꯧ ꯇꯥꯏ꯫ ꯑꯁꯥꯝꯗ ꯃꯅꯤꯄꯨꯔꯤꯁꯤꯡ ꯑꯁꯤ ꯑꯩꯈꯣꯏꯒꯤ ꯃꯇꯤꯡ ꯊꯣꯛꯅ, ꯃꯉꯥꯜ ꯐꯨꯗꯣꯛꯅ, ꯇꯣꯉꯥꯟ ꯇꯣꯉꯥꯟꯕ ꯐꯨꯔꯨꯞꯁꯤꯡꯒ ꯆꯞ ꯃꯥꯟꯅꯕ ꯐꯤꯕꯝꯗ ꯅꯠꯇ꯭ꯔꯒ ꯑꯋꯥꯡꯕ ꯊꯥꯛꯇ ꯂꯩꯍꯟꯒꯦ ꯍꯥꯏꯕ ꯇꯥꯔꯒꯗꯤ, ꯁꯥꯇ꯭ꯔꯁꯤꯡ ꯁ꯭ꯇꯨꯗꯦꯟ ꯑꯦꯛꯇꯤꯚꯤꯖꯝ ꯇꯧꯕ ꯃꯊꯧ ꯇꯥꯏ꯫ ꯁ꯭ꯇꯨꯗꯦꯟ ꯑꯦꯛꯇꯤꯚꯤꯖꯝ ꯍꯥꯏꯕꯗꯤ ꯁꯥꯇ꯭ꯔꯁꯤꯡꯒꯤ ꯆꯥꯎꯈꯠ ꯊꯧꯔꯥꯡꯒꯤ ꯃꯇꯥꯡꯗ ꯀꯔꯤ ꯀꯔꯤ ꯇꯧꯕ ꯌꯥꯕꯒꯦ ꯍꯥꯏꯕꯗꯣ꯫ ꯍꯧꯖꯤꯛ ꯍꯧꯖꯤꯛ ꯑꯥꯝꯁꯨꯅ ꯇꯧꯔꯤꯕ ꯑꯩꯈꯣꯏꯒꯤ ꯑꯦꯃꯥꯜꯒꯦꯃꯦꯁꯟ ꯇꯧꯕꯒꯤ ꯃꯇꯥꯡꯗ, ꯍꯧꯖꯤꯛ ꯑꯁꯤ ꯁꯥꯇ꯭ꯔꯒ ꯃꯔꯤ ꯂꯩꯅꯕ ꯄꯣꯠ ꯉꯥꯛꯇꯅꯤ꯫ ꯑꯗꯨꯅ ꯑꯩꯈꯣꯏꯅ ꯇꯧꯔꯤꯁꯤꯅꯦ꯫ ꯁꯨꯃꯥꯏꯅ ꯃꯌꯥꯝꯅ ꯃꯍꯩꯔꯣꯏ ꯂꯨꯞꯇ ꯌꯥꯎꯁꯤꯟꯗꯨꯅ ꯃꯍꯩꯔꯣꯏꯁꯤꯡꯅ ꯀꯔꯤ ꯀꯔꯤ ꯇꯧꯕ ꯃꯊꯧ ꯇꯥꯏ ꯍꯥꯏꯕꯗꯣ, ꯑꯗꯨꯅꯅꯤ ꯑꯩꯈꯣꯏꯅ ꯉꯁꯤ ꯐꯪꯁꯟ ꯇꯧꯔꯤꯁꯦ, ꯅꯦꯍꯔꯨ ꯀꯣꯂꯦꯖꯇ ꯈꯨꯠꯁꯝꯅꯔꯒ ꯇꯧꯔꯤꯁꯦ꯫ ꯃꯃꯥꯡꯗ ꯑꯩꯈꯣꯏ ꯇꯧꯈꯤꯗꯦꯕ꯫ ꯃꯃꯥꯡꯗ ꯂꯈꯤꯄꯨꯔ ꯈꯨꯃꯟꯗ ꯇꯧꯏ, ꯑꯍꯜ ꯂꯃꯟꯁꯤꯡ ꯌꯥꯝꯅ ꯇꯤꯜꯂꯤ, ꯑꯗꯨꯕꯨ ꯁꯨꯃꯥꯏꯅꯗꯤ ꯍꯥꯏꯗꯤ ꯌꯥꯝ ꯂꯥꯡꯕ ꯈꯣꯠꯄꯗꯤ ꯇꯧꯈꯤꯗ꯭ꯔꯦ, ꯃꯔꯨꯑꯣꯏꯅ ꯑꯍꯟꯁꯤꯡ ꯇꯤꯟꯕꯅꯤꯅ꯫ ꯑꯗꯨꯕꯨ ꯑꯩꯈꯣꯏꯅ ꯑꯃꯨꯛꯁꯨ ꯈꯜꯂꯛꯑꯦꯕ, ꯑꯩꯈꯣꯏꯗꯤ ꯃꯍꯩꯔꯣꯏ ꯂꯨꯞ ꯑꯣꯏꯕꯅꯤꯅ ꯀꯔꯤꯒꯨꯝꯕ ꯃꯇꯝꯗ ꯑꯩꯈꯣꯏꯅ ꯃꯍꯩꯔꯣꯏꯁꯤꯡ ꯄꯨꯜꯂꯒ ꯃꯤꯇꯤꯡ ꯑꯁꯤ ꯄꯥꯡꯊꯣꯛꯂꯒꯗꯤ ꯃꯍꯩꯔꯣꯏꯁꯤꯡꯒ ꯑꯩꯈꯣꯏꯒꯤ ꯏꯟꯇꯔꯦꯛꯁꯟ ꯇꯧꯕꯒꯤ ꯆꯥꯡꯁꯤ ꯍꯦꯟꯒꯠꯂꯛꯀꯅꯤ꯫ ꯃꯁꯤꯅ ꯍꯦꯟꯅ ꯑꯩꯈꯣꯏꯗ ꯀꯥꯟꯅꯕ ꯅꯠꯇ꯭ꯔꯒ ꯃꯍꯩꯔꯣꯏꯁꯤꯡꯒ ꯑꯥꯝꯁꯨꯒ ꯅꯛꯁꯟꯅꯕꯒꯤ ꯄꯣꯠ ꯑꯃ ꯌꯥꯝꯅ ꯑꯣꯏꯔꯛꯀꯅꯤ ꯍꯥꯏꯅ꯫ ꯃꯔꯝ ꯑꯗꯨꯅꯅꯤ ꯉꯁꯤ ꯑꯩꯈꯣꯏꯅ ꯅꯦꯍꯔꯨ ꯀꯣꯂꯦꯖꯀ ꯄꯨꯜꯂꯀꯥꯟꯗ ꯃꯐꯝꯁꯤꯗ ꯇꯧꯔꯤꯕꯁꯦ꯫ ꯑꯩꯈꯣꯏꯗꯤ ꯑꯥꯝꯁꯨꯒꯤꯗꯤ ꯇꯣꯉꯥꯟ ꯇꯣꯉꯥꯟꯕ ꯃꯐꯝ ꯈꯨꯗꯤꯡꯗ ꯑꯗꯨꯝ ꯇꯧꯔꯁꯨ ꯌꯥꯏꯑꯕ, ꯀꯩꯁꯨ ꯄ꯭ꯔꯣꯕ꯭ꯂꯦꯝ ꯂꯩꯇꯦꯕ꯫ ꯑꯗꯨ ꯑꯣꯏꯇꯥꯔꯁꯨ ꯃꯍꯩꯔꯣꯏꯁꯤꯡꯒ ꯑꯩꯈꯣꯏꯒ ꯌꯥꯝꯅ ꯅꯛꯁꯤꯟꯅꯕ ꯄꯥꯝꯕ, ꯃꯈꯣꯏꯒ ꯑꯩꯈꯣꯏꯒ ꯋꯥꯔꯤ ꯁꯥꯟꯅꯗꯅ ꯃꯅꯤꯄꯨꯔ ꯂꯣꯟꯁꯤꯒꯤ ꯃꯇꯥꯡꯗ ꯀꯔꯤ ꯐꯤꯕꯝ ꯂꯩꯔꯤ, ꯀꯔꯝꯕ ꯃꯑꯣꯡꯗ ꯂꯩꯔꯤ ꯍꯥꯏꯕꯁꯤ ꯌꯥꯝ ꯇꯥꯍꯟꯖꯅꯤꯡꯕ ꯍꯥꯏꯇꯥꯔꯦ ꯉꯁꯤ ꯂꯥꯛꯏꯕ ꯃꯍꯩꯔꯣꯏꯁꯤꯡꯗ꯫ ꯃꯔꯝ ꯑꯗꯨꯅ ꯃꯁꯤ ꯃꯌꯥꯝꯁꯤ ꯈꯜꯂꯀꯥꯟꯗꯅꯦ ꯑꯩꯈꯣꯏꯅ ꯉꯁꯤ ꯐꯪꯁꯟ ꯇꯧꯔꯤꯁꯦ꯫ ꯑꯗꯨꯅ ꯑꯩꯈꯣꯏꯒꯤ ꯐꯤꯕꯝ ꯑꯗꯨꯛꯀꯤ ꯃꯇꯤꯛ ꯁꯣꯛꯏ꯫ ꯃꯃꯥꯡꯗꯁꯨ ꯍꯥꯏꯈ꯭ꯔꯦ, ꯑꯩꯈꯣꯏꯒꯤ ꯃꯅꯤꯄꯨꯔꯤ ꯂꯣꯟ ꯉꯥꯡꯕꯒꯤ ꯆꯥꯡ ꯍꯟꯊꯔꯛꯏ꯫ ꯑꯩꯈꯣꯏꯒꯤ ꯃꯩꯇꯩ ꯃꯁꯦꯟ ꯐꯥꯎꯕ ꯑꯗꯨꯝ ꯕꯦꯡꯒꯥꯂꯤ ꯉꯥꯡꯅꯔꯛꯄꯒꯤ ꯁꯤꯜꯆꯔꯔꯣꯝꯗ ꯌꯥꯝ ꯇꯣꯏꯅ ꯇꯧꯏ, ꯍꯤꯟꯗꯤ ꯉꯥꯡꯅꯔꯛꯄꯒꯤ, ꯑꯗꯒꯤꯗꯤ ꯑꯗꯨ ꯍꯥꯏꯔꯒ ꯂꯦꯝꯖꯕꯒꯤ, ꯃꯌꯥꯝꯅ ꯆꯥꯎꯊꯣꯛꯆꯕꯒꯤ, ꯑꯗꯒꯤꯗꯤ ꯑꯩꯈꯣꯏꯒꯤ ꯃꯦꯗꯤꯌꯥ ꯁꯨꯝ ꯁꯣꯛꯆꯤꯜꯂꯛꯄꯒꯤ, ꯁꯣꯛꯆꯤꯜꯂꯛꯄ ꯉꯥꯛꯇꯅꯤ ꯍꯥꯏꯇꯥꯔꯦ ꯑꯩꯈꯣꯏꯒꯤ ꯂꯩꯔꯤꯁꯦ꯫ ꯑꯁꯤꯗꯅꯤ ꯑꯩꯈꯣꯏꯅ ꯌꯥꯝ ꯀꯟꯅ ꯉꯥꯡꯉꯤ ꯍꯥꯏ꯫ ꯁꯨꯛ ꯁꯣꯛꯆꯤꯜꯂꯛꯈ꯭ꯔꯕ ꯃꯇꯝꯁꯤꯗ ꯃꯌꯥꯝꯁꯤꯅ ꯉꯥꯡꯉꯤꯕ ꯋꯥꯁꯦ ꯇꯥꯕꯒꯤ ꯃꯍꯨꯠꯇ ꯁꯤ ꯍꯣꯜꯁꯤꯗ ꯎꯔ ꯂꯩꯔ ꯆꯠꯂꯒ ꯍꯣꯔꯦꯟꯒꯤ ꯀꯜꯆꯔꯦꯜ ꯄ꯭ꯔꯣꯒ꯭ꯔꯥꯝꯒꯤ ꯇꯧꯕꯒꯤꯅꯦ ꯑꯩꯅ ꯈꯜꯂꯤꯁꯦ꯫ ꯑꯗꯨꯅ ꯉꯁꯥꯏꯒꯤ ꯀꯜꯆꯔꯦꯜ ꯐꯪꯁꯟ ꯌꯥꯎꯕꯤꯒꯅꯤ ꯂꯥꯛꯏꯕ ꯏꯆꯤꯜ ꯏꯅꯥꯎꯁꯤꯡ ꯌꯥꯝ ꯊꯥꯒꯠꯆꯔꯤ꯫ ꯑꯗꯨꯕꯨ ꯀꯜꯆꯔꯦꯜ ꯐꯪꯁꯟꯁꯤ ꯁꯤꯗ ꯃꯣꯏꯒꯤ ꯐꯤꯔꯣꯜ ꯍꯣꯡꯗꯣꯛ ꯍꯣꯡꯖꯤꯟ ꯇꯧꯕꯗ ꯑꯩꯅꯁꯨ ꯍꯥꯏꯖꯈꯤꯕꯅꯤ, ꯀꯜꯆꯔꯦꯜ ꯐꯪꯁꯟꯁꯤ ꯈꯔ ꯋꯥꯠꯈꯤꯅꯤ꯫ ꯑꯗꯨꯅ ꯃꯦꯀꯞꯀ ꯇꯧꯔꯗꯤ ꯃꯦꯀꯞꯇꯨ ꯀꯣꯛꯄꯁꯨ ꯌꯥꯏ꯫ ꯁꯤ ꯂꯣꯏꯔ ꯃꯇꯨꯡꯗ ꯑꯣꯖꯥꯁꯤꯡ ꯋꯥ ꯉꯥꯡꯈꯤꯅꯤ, ꯑꯗꯨꯒꯤ ꯃꯇꯨꯡꯗ ꯁꯩꯔꯦꯡ ꯀꯝꯄꯤꯇꯤꯁꯟ ꯇꯧꯈꯤꯅꯤ꯫ ꯁꯩꯔꯦꯡ ꯀꯝꯄꯤꯇꯤꯁꯟ ꯇꯧꯔꯤꯁꯤ ꯀꯩꯅꯣ ꯍꯥꯏꯔꯀꯥꯟꯗ ꯑꯩꯈꯣꯏꯅ ꯑꯩꯈꯣꯏꯒꯤ ꯂꯤꯇꯔꯦꯆꯔꯁꯤ ꯂꯣꯟꯒ ꯃꯔꯤ ꯂꯩꯅꯩ, ꯂꯤꯇꯔꯦꯆꯔꯁꯤ ꯃꯦꯗꯤꯌꯥꯝꯒ ꯃꯔꯤ ꯂꯩꯅꯩ꯫ ꯃꯔꯝ ꯑꯗꯨꯅ ꯑꯩꯈꯣꯏꯒꯤ ꯂꯣꯟꯁꯤ ꯀꯔꯝꯕ ꯐꯤꯕꯝꯗ ꯂꯥꯛꯀꯗꯒꯦ, ꯑꯗꯒꯤ ꯑꯩꯈꯣꯏꯒꯤ ꯁꯩꯔꯦꯡ ꯀꯥꯏꯁꯤ ꯀꯔꯝꯕ ꯃꯑꯣꯡꯗ ꯍꯧꯖꯤꯛ ꯍꯧꯖꯤꯛꯀꯤ ꯅꯍꯥꯔꯣꯜꯁꯤꯡꯅ ꯁꯩꯔꯦꯡꯁꯤ ꯀꯔꯝꯕ ꯃꯑꯣꯡꯗ ꯈꯜꯂꯤꯕꯒꯦ ꯍꯥꯏꯕ ꯋꯥꯈꯜꯂꯣꯟꯗꯅꯤ ꯑꯩꯈꯣꯏꯅ ꯁꯩꯔꯦꯡ ꯀꯝꯄꯤꯇꯤꯁꯟ ꯇꯧꯔꯤꯁꯦ꯫ ꯑꯗꯨꯅ ꯑꯗꯨꯒꯨꯝꯕꯗꯗꯤ ꯑꯗꯨꯝ ꯈꯪꯉꯦ ꯑꯩꯈꯣꯏꯅ ꯐꯪꯁꯟ ꯇꯧꯕ ꯃꯇꯝꯗ ꯑꯩꯈꯣꯏꯒꯤ ꯂꯩꯔꯤꯕ ꯃꯌꯥꯝꯁꯤꯒꯤ ꯃꯥꯏꯟꯁꯦꯠꯁꯦ꯫ ꯁꯩꯔꯦꯡ ꯀꯝꯄꯤꯇꯤꯁꯟ ꯇꯧꯕꯗ ꯃꯤ ꯃꯁꯤꯡ ꯌꯥꯝ ꯂꯥꯛꯇꯦꯕꯀꯣ꯫ ꯃꯤ ꯃꯁꯤꯡ ꯌꯥꯝꯗꯤ ꯇꯔꯨꯛ ꯇꯔꯦꯠ ꯑꯗꯨ ꯈꯛꯇꯪ ꯁꯨꯈꯤꯕꯅꯤ, ꯍꯧꯖꯤꯛ ꯀꯌꯥ ꯁꯨꯔꯕ ꯈꯪꯗꯦ꯫ ꯖꯒꯣꯏ ꯏꯁꯩꯗꯗꯤ ꯃꯤꯁꯦ ꯂꯤꯁꯁꯦ ꯂꯣꯏ ꯅꯥꯏꯗꯦꯕ꯫ ꯍꯥꯏꯕꯗꯤ ꯂꯤꯁ ꯄꯤꯔꯛꯄꯁꯦ ꯄꯥꯎꯁꯦ ꯂꯣꯏ ꯊꯨꯡꯕꯖꯥꯠꯅꯤ꯫ ꯁꯩꯔꯦꯡ ꯀꯝꯄꯤꯇꯤꯁꯟ ꯇꯧꯅꯤ ꯍꯥꯏꯕꯒꯤ ꯄꯥꯎꯁꯦ ꯁꯤꯜꯆꯔꯗꯒꯤ ꯍꯪꯅꯔꯛꯇꯦꯕ, ꯁꯣꯅꯥꯏꯗꯒꯤ ꯍꯪꯅꯔꯛꯇꯦꯕ꯫ ꯃꯣꯏꯅ ꯃꯔꯨ ꯑꯣꯏꯅ ꯍꯪꯉꯤꯁꯦ ꯖꯒꯣꯏ ꯌꯥꯎꯕ ꯌꯥꯒꯗ꯭ꯔꯥ, ꯏꯁꯩ ꯁꯛꯄ ꯌꯥꯒꯗ꯭ꯔꯥ, ꯁꯤꯇꯅꯦ꯫ ꯃꯔꯝꯗꯤ ꯑꯩꯈꯣꯏꯒꯤ ꯋꯥꯈꯜꯁꯦ ꯑꯃꯔꯣꯝꯗ ꯆꯠꯈ꯭ꯔꯦꯕ꯫ ꯑꯩꯈꯣꯏꯅ ꯑꯗꯨꯝ ꯅꯨꯡꯉꯥꯏꯊꯣꯛꯑꯒ ꯂꯩꯈꯤꯕꯒꯤ ꯋꯥꯈꯜ ꯑꯃꯔꯣꯝ ꯆꯠꯈ꯭ꯔꯦꯕ꯫ ꯑꯗꯨꯅ ꯑꯗꯨꯛꯀꯤ ꯃꯇꯤꯛ ꯐꯤꯕꯝ ꯁꯣꯛꯆꯤꯜꯂꯕ, ꯁꯣꯛꯏ ꯍꯥꯏꯕꯗꯤ ꯌꯥꯗꯦ, ꯁꯣꯛꯏꯕ ꯄꯣꯠꯁꯤ ꯑꯩꯈꯣꯏ ꯃꯌꯥꯝ ꯆꯪꯉꯒ ꯄꯨꯟꯃꯤꯟꯅꯔꯒ ꯀꯔꯝꯕ ꯃꯑꯣꯡꯗ ꯐꯒꯠꯍꯟꯒꯗꯒꯦ, ꯑꯗꯨꯅꯤ ꯑꯩꯈꯣꯏꯅ ꯍꯧꯖꯤꯛ ꯌꯥꯝ ꯀꯟꯅ ꯃꯊꯧ ꯇꯥꯔꯤꯁꯦ꯫ ꯁꯣꯛꯑꯦ ꯁꯣꯛꯑꯦ ꯍꯥꯏꯗꯅ ꯑꯩꯈꯣꯏ ꯁꯤꯗ ꯄꯥꯁ ꯑꯣꯟ ꯇꯧꯔꯒ ꯑꯗꯨꯝ ꯉꯥꯡꯕꯅꯗꯤ ꯌꯥꯗꯦ꯫ ꯁꯣꯛꯏꯕ ꯄꯣꯠ ꯑꯁꯤ ꯑꯩꯈꯣꯏ ꯀꯔꯝ ꯍꯥꯏꯅ ꯇꯧꯔꯒ ꯑꯩꯈꯣꯏꯅ ꯐꯍꯟꯒꯗꯒꯦ ꯁꯤꯅꯤ꯫ ꯃꯔꯝ ꯑꯗꯨꯅ ꯍꯧꯖꯤꯛ ꯑꯦꯃꯥꯜꯒꯃꯦꯁꯟ ꯇꯧꯔꯦ, ꯑꯦꯃꯥꯜꯒꯃꯦꯁꯟ ꯇꯧꯕꯁꯤ ꯇꯧꯗꯅꯕ ꯏꯗꯨꯀꯦꯁꯟ ꯃꯤꯅꯤꯁꯇꯔ ꯎꯅꯔꯅꯤ꯫ ꯑꯁꯨꯃꯥꯏꯅ ꯇꯧꯗꯅ ꯑꯩꯈꯣꯏꯒꯤ ꯂꯣꯟꯁꯤ ꯁꯤꯊꯔꯛꯏ, ꯑꯩꯈꯣꯏꯒꯤ ꯂꯣꯟ ꯑꯦꯛꯖꯥꯝ ꯊꯥꯕ ꯌꯥꯗꯦ, ꯁ꯭ꯇꯦꯠ ꯕꯦꯡꯛꯀꯤ ꯊꯕꯛ ꯃꯌꯥꯝ ꯑꯃ ꯊꯥꯕ ꯌꯥꯗꯦ, ꯑꯗꯒꯤ ꯄꯣꯁꯇꯦꯜꯒꯤ ꯊꯕꯛ ꯊꯥꯕ ꯌꯥꯗꯦ, ꯁꯤ ꯀꯃꯥꯏꯅ ꯊꯥꯕ ꯌꯥꯅꯤ? ꯑꯁꯤꯅ ꯁꯣꯂꯨꯁꯟꯗ ꯄꯨꯊꯣꯛꯑꯒ ꯃꯇꯝ ꯃꯇꯝꯒꯤ ꯃꯇꯨꯡ ꯏꯟꯅ ꯉꯁꯤꯒꯤ ꯂꯩꯔꯤꯕ ꯅꯦꯍꯔꯨ ꯀꯣꯂꯦꯖ ꯃꯅꯤꯄꯨꯔꯤ ꯁ꯭ꯇꯨꯗꯦꯟꯠ ꯌꯨꯅꯤꯠꯀꯤ ꯊꯧꯄꯨꯕꯁꯤꯡꯕꯨ ꯑꯣꯏꯔꯣ, ꯅꯦꯍꯔꯨ ꯀꯣꯂꯦꯖꯇ ꯇꯝꯃꯤꯕ ꯁꯥꯇ꯭ꯔ ꯁꯥꯇ꯭ꯔꯤꯁꯤꯡꯕꯨ ꯑꯣꯏꯔꯣ, ꯑꯩꯈꯣꯏꯒꯤ ꯑꯁꯤꯒꯨꯝꯕ ꯂꯩꯕꯥꯛꯀꯤ ꯑꯣꯏꯕ ꯆꯥꯎꯔ ꯆꯥꯎꯔꯕ ꯏꯁꯨꯁꯤꯡ, ꯑꯁꯥꯝꯗ ꯈꯨꯟꯗꯥꯔꯤꯕ ꯃꯅꯤꯄꯨꯔꯤꯁꯤꯡꯅ ꯊꯦꯡꯅꯔꯤꯕ ꯏꯁꯨꯁꯤꯡ, ꯑꯩꯈꯣꯏꯅ ꯃꯥꯌꯣꯛꯅꯔꯤꯕ ꯑꯋꯥꯕꯁꯤꯡꯒꯤ ꯃꯇꯥꯡꯗ ꯑꯩꯈꯣꯏ ꯑꯗꯨꯝ ꯑꯥꯝꯁꯨꯒꯤ ꯑꯣꯏꯅ ꯑꯗꯨꯝ ꯆꯪꯁꯤꯜꯂꯤ, ꯑꯗꯨꯝ ꯆꯪꯁꯤꯟꯒꯅꯤ ꯂꯦꯞꯄ ꯂꯩꯇꯅꯁꯨ꯫ ꯑꯩꯈꯣꯏ ꯑꯥꯝꯁꯨ ꯆꯍꯤ 40 ꯍꯦꯜꯂꯦ, 40 ꯍꯦꯜꯂꯛꯄꯁꯤꯗ ꯃꯌꯥꯝꯅ ꯈꯪꯕꯤꯔꯝꯒꯅꯤ, ꯑꯍꯜ ꯂꯃꯟꯁꯤꯡꯒ ꯆꯠꯂꯒ ꯍꯦꯛꯇ ꯍꯪꯕꯤꯔꯨꯔꯣ, DC office ꯊꯨꯒꯥꯏꯕ ꯍꯥꯏꯅ꯫ ꯑꯗꯨꯗꯒꯤ ꯍꯧꯔꯒ ꯑꯗꯨꯝ ꯑꯩꯈꯣꯏ ꯇꯧꯔ ꯇꯧꯔ ꯂꯥꯛꯄꯁꯤꯅ ꯍꯥꯏꯔꯤꯁꯤꯅꯤ, ꯈꯔꯅꯤ ꯃꯃꯥꯡꯗ ꯏꯌꯥꯝꯕ ꯂꯣꯛꯅꯥꯊ ꯂꯣꯀꯞꯇ ꯆꯪꯉꯨꯔꯒ ꯏꯪꯈ꯭ꯔ ꯃꯇꯝꯗꯨꯗ ꯅꯨꯃꯤꯠ ꯑꯃ ꯃꯥꯌꯣꯛꯅꯔꯤꯅꯤ, ꯆꯥꯛ ꯑꯝꯇ ꯆꯥꯗꯅ ꯃꯅꯤꯄꯨꯔꯤ ꯂꯣꯟ ꯀꯟꯕꯒꯤꯗꯃꯛꯇ꯫ ꯏꯌꯥꯝꯕ ꯍꯣꯏꯅ ꯑꯗꯨꯝꯅ ꯂꯣꯀꯞꯇ ꯆꯪꯉꯨꯕꯗꯨꯅ ꯃꯅꯤꯄꯨꯔꯤ ꯃꯦꯗꯤꯌꯝꯗ ꯀꯩꯅꯣ ꯐꯪꯉꯦꯕ, ꯑꯩꯈꯣꯏꯒꯤ ꯑꯣꯖꯥ ꯑꯍꯨꯝ ꯀꯤꯔꯥꯅꯤ ꯑꯣꯏꯅ ꯐꯪꯈꯤꯑꯕ, ꯑꯍꯨꯝꯂ ꯃꯔꯤꯂ ꯆꯞ ꯆꯥꯕ ꯅꯤꯡꯁꯤꯡꯗ꯭ꯔꯦ꯫ ꯍꯥꯏꯕꯗꯤ ꯃꯈꯣꯏꯅ ꯃꯇꯝꯗꯨꯗ ꯀꯃꯥꯏꯅ ꯇꯧꯈꯤꯒꯦ ꯍꯥꯏ ꯀꯥꯟꯗ, ꯀꯤꯔꯥꯅꯤ ꯂꯧꯕꯒꯤ ꯑꯩꯈꯣꯏꯒꯤ ꯑꯦꯛꯖꯥꯝ ꯑꯃ ꯊꯥꯏ꯫ ꯑꯦꯛꯖꯥꯝ ꯊꯥꯕꯁꯦ 20 ꯃꯥꯔꯛ ꯈꯛꯇ ꯌꯥꯎꯋꯦꯕ꯫ 20 ꯃꯥꯔꯛꯀꯤ ꯌꯥꯎꯕꯁꯦ ꯃꯈꯣꯏꯅ ꯍꯥꯏꯁꯤ ꯕꯦꯡꯒꯣꯂꯤ ꯂꯣꯟꯗ ꯊꯥꯒꯗꯕꯅꯤ ꯁꯤꯅꯦꯕ, ꯃꯁꯤꯒꯤ ꯄꯦꯄꯔꯁꯦ, ꯃꯁꯤꯒꯤ ꯄꯣꯔꯤꯈꯥꯁꯦ꯫ ꯃꯅꯤꯄꯨꯔꯤ ꯃꯦꯗꯤꯌꯝꯗ ꯇꯝꯃꯛꯄ ꯁꯥꯇ꯭ꯔꯁꯤꯡꯗꯤ ꯕꯦꯡꯒꯣꯂꯤꯗ ꯀꯃꯥꯏꯅ ꯊꯥꯅꯤ ꯑꯩꯈꯣꯏꯗꯤ? ꯑꯗꯨ ꯍꯩꯇꯕꯅꯤ, ꯉꯝꯗꯕꯅꯤꯅ ꯍꯧꯖꯤꯛꯀꯤ ꯂꯩꯔꯤꯕ ꯑꯥꯔꯠ ꯍꯥꯌꯔ ꯁꯦꯀꯦꯟꯗꯔꯤ, ꯂꯂꯥꯡ, ꯖꯣꯒꯥꯏ ꯃꯊꯨꯔꯥꯗ ꯑꯩꯈꯣꯏꯒꯤ ꯑꯦꯛꯖꯥꯝ ꯊꯥꯍꯟꯕꯁꯤꯡꯁꯦ ꯁ꯭ꯀꯨꯜ ꯑꯣꯖꯥ ꯂꯧꯅꯤ ꯍꯥꯏꯅ ꯃꯐꯝꯁꯤꯡꯁꯤꯗ ꯆꯠꯂꯒ ꯑꯥꯝꯁꯨꯒꯤ ꯊꯧꯃꯤꯁꯤꯡ ꯃꯌꯥꯝ ꯑꯃ ꯆꯠꯂꯒ ꯄꯦꯄꯔꯁꯤꯡꯁꯦ ꯃꯨꯜꯂ ꯃꯨꯜꯂ ꯃꯩ ꯊꯥꯕꯅꯦꯕ꯫ ꯑꯗꯨ ꯃꯩ ꯊꯥꯕꯒꯤꯅꯤ ꯃꯈꯣꯏ ꯑꯍꯨꯝ ꯖꯦꯜ ꯆꯪꯉꯤꯁꯦ꯫ ꯏꯌꯥꯝꯕ ꯄ꯭ꯔꯣꯕꯤꯟ ꯍꯥꯏꯅ ꯑꯃ ꯂꯩ, ꯍꯧꯖꯤꯛ ꯏꯝꯐꯥꯜꯗ PhD ꯇꯧꯔꯤ, ꯏꯌꯥꯝꯕ ꯂꯣꯛꯅꯥꯊ, ꯑꯗꯒꯤ ꯏꯌꯥꯝꯕ ꯁꯦꯔꯥꯝ ꯍꯦꯔꯥꯖꯤꯠ, ꯃꯈꯣꯏ ꯑꯍꯨꯝꯁꯤ ꯖꯦꯜꯗ ꯆꯪꯕꯅꯦꯕ꯫ ꯑꯗꯨꯒꯤ ꯃꯈꯣꯏ ꯑꯍꯨꯝꯅ ꯅꯣꯡꯃꯈꯛ, ꯑꯍꯤꯡ ꯑꯃꯈꯛ ꯂꯣꯀꯞꯇ ꯂꯩꯔꯨꯕꯗꯨꯅ ꯑꯩꯈꯣꯏꯒꯤ ꯑꯣꯖꯥ ꯃꯁꯤꯡ ꯍꯦꯟꯒꯠꯂꯛꯈꯤ, ꯀꯤꯔꯥꯅꯤ ꯃꯁꯤꯡ ꯍꯦꯟꯒꯠꯂꯛꯈꯤꯑꯕ꯫ ꯑꯗꯨꯛꯀꯤ ꯃꯇꯤꯛ ꯁꯦꯀ꯭ꯔꯤꯐꯥꯏꯁ ꯇꯧꯔ ꯇꯧꯔꯒ ꯂꯥꯛꯄ ꯍꯥꯏꯇꯥꯔꯦ꯫ ꯑꯗꯨꯅ ꯏꯆꯤꯜ ꯏꯅꯥꯎꯁꯤꯡꯅ ꯃꯈꯥ ꯑꯩꯈꯣꯏꯒꯤ ꯇꯨꯡꯗ, ꯑꯩꯒꯤ ꯇꯨꯡꯗ ꯉꯥꯡꯕꯤꯔꯛꯀꯗꯕ ꯃꯃꯜ ꯂꯩꯔꯕ ꯑꯣꯖꯥꯁꯤꯡꯅ ꯉꯥꯡꯕꯤꯔꯤꯕ ꯋꯥꯁꯤꯡ ꯑꯁꯤꯁꯨ ꯌꯥꯝ ꯃꯨꯟꯅ ꯇꯥꯕꯤꯒꯅꯤ ꯍꯥꯏꯅ ꯈꯜꯂꯤ꯫ ꯑꯗꯨꯒ ꯃꯇꯝ ꯆꯨꯞꯄꯗ ꯃꯊꯪꯒꯤ ꯆꯍꯤ, ꯑꯣꯜꯂꯛꯄ ꯆꯍꯤ ꯈꯨꯗꯤꯡꯃꯛꯇꯁꯨ ꯑꯩꯈꯣꯏ ꯅꯦꯍꯔꯨ ꯀꯣꯂꯦꯖꯀ ꯑꯩꯈꯣꯏ ꯑꯥꯝꯁꯨꯒ ꯄꯨꯟꯃꯤꯟꯅꯔꯒ ꯑꯩꯈꯣꯏꯒꯤ ꯃꯅꯤꯄꯨꯔꯤ ꯂꯣꯟꯒꯤ ꯅꯨꯃꯤꯠ ꯑꯁꯤ ꯉꯁꯤ ꯁꯤꯜꯂꯤꯕꯁꯤꯗꯒꯤ ꯍꯦꯟꯅ ꯆꯥꯎꯊꯣꯛꯇꯅ, ꯃꯊꯪꯗ ꯑꯩꯈꯣꯏꯒꯤ ꯌꯨꯅꯤꯚꯔꯁꯤꯇꯤꯒꯤ ꯑꯣꯖꯥꯁꯤꯡ ꯀꯧꯗꯅ, ꯃꯅꯤꯄꯨꯔꯗꯒꯤ ꯑꯣꯖꯥꯁꯤꯡ ꯀꯧꯗꯅ, MUꯗꯒꯤ ꯑꯣꯖꯥꯁꯤꯡ ꯀꯧꯗꯅ ꯑꯩꯈꯣꯏ ꯂꯣꯟꯁꯤꯒꯤ ꯃꯇꯥꯡꯗ ꯅꯩꯅꯗꯅ ꯂꯣꯟꯁꯤ ꯀꯃꯥꯏꯅ ꯆꯥꯎꯈꯠꯀꯗꯒꯦ ꯍꯥꯏꯕꯒꯤ ꯃꯇꯥꯡꯗ ꯊꯧꯔꯝ ꯀꯌꯥ ꯑꯩꯈꯣꯏ ꯂꯦꯞꯄ ꯂꯩꯇꯅ ꯑꯗꯨꯝ ꯄꯥꯡꯊꯣꯛꯈꯤꯁꯤ꯫ ꯑꯗꯨꯒ ꯉꯁꯤꯒꯤꯗꯃꯛ ꯃꯇꯥꯡ ꯑꯁꯤꯗ ꯑꯩꯒꯤ ꯁ꯭ꯄꯤꯆꯁꯦ ꯇꯦꯟꯁꯤꯟꯖꯔꯒꯦ ꯍꯥꯏꯅ ꯊꯝꯖꯔꯒꯦ꯫ Thank you.